ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯌꯨꯝꯒꯤ ꯊꯣꯡꯒꯥꯜꯗ ꯁꯛꯇꯤ ꯂꯩꯔꯕ ꯕꯣꯝ ꯄꯣꯈꯥꯏꯕꯒꯤ ꯊꯧꯗꯣꯛ ꯀꯨꯡꯁꯤꯜꯂꯛꯂꯦ꯫ ꯃꯅꯤꯄꯨꯔꯒꯤ ꯂꯣ ꯑꯦꯟ ꯑꯣꯔꯗꯔꯒꯤ ꯐꯤꯕꯝ ꯐꯒꯠꯂꯛꯂꯦ ꯍꯥꯏꯗꯨꯅ ꯂꯝꯗꯝ ꯑꯁꯤꯒꯤ ꯄꯨꯂꯤꯁ ꯁ꯭ꯇꯦꯁꯟ ꯈꯔꯗꯒꯤ Armed Forces Special Power Act 1958 ꯂꯧꯊꯣꯛꯄ ꯍꯧꯔꯛꯄꯒ ꯍꯟꯗꯛ ꯃꯔꯛ ꯅꯣꯡꯃ ꯅꯤꯅꯤ ꯑꯁꯤꯗ ꯊꯪꯅ ꯊꯪꯅꯅ ꯄꯣꯈꯥꯏꯕꯒꯤ ꯊꯧꯗꯣꯛ ꯊꯣꯛꯂꯛꯂꯦ꯫ ꯅꯣꯡꯉꯥꯜꯂꯝꯗꯥꯏꯗ ꯄꯣꯔꯣꯝꯄꯥꯠ ꯄꯨꯂꯤꯁ ꯁ꯭ꯇꯦꯁꯟꯅ ꯀꯣꯟꯕ ꯈꯨꯔꯥꯏ ꯈꯣꯏꯗꯤꯡꯖꯝ ꯂꯩꯀꯥꯏꯗ ꯂꯩꯕ ꯑꯦꯒ꯭ꯔꯤ ꯗꯤꯄꯥꯔꯠꯃꯦꯟꯠꯇ ꯑꯦꯛꯖꯤꯀ꯭ꯌꯨꯇꯤꯚ ꯏꯟꯖꯤꯅꯤꯌꯥꯔ ꯑꯣꯏꯅ ꯊꯧ ꯄꯨꯔꯤꯕ ꯃꯤꯑꯣꯏ ꯑꯃꯒꯤ ꯊꯣꯡꯒꯥꯜꯗ ꯁꯛꯈꯪꯗꯕꯁꯤꯡꯅ ꯃꯄꯥꯡꯒꯜ ꯂꯩꯔꯕ ꯕꯣꯝ ꯑꯃ ꯄꯣꯈꯥꯏꯍꯜꯂꯝꯂꯦ꯫ ꯑꯌꯨꯛ ꯑꯉꯟꯕꯒꯤ ꯃꯇꯝ ꯑꯣꯏꯕꯅ ꯂꯥꯏꯕꯛ ꯐꯕꯗꯒꯤ ꯑꯁꯤ ꯑꯅꯥꯗꯤ ꯌꯥꯎꯍꯧꯗ꯭ꯔꯦ꯫ ꯊꯧꯗꯣꯛ ꯑꯁꯤ ꯉꯁꯤ ꯑꯌꯨꯛ ꯄꯨꯡ 3 ꯃꯤꯅꯤꯠ 50 ꯔꯣꯝ ꯇꯥꯕ ꯃꯇꯝꯗ ꯈꯨꯔꯥꯏ ꯈꯣꯏꯗꯤꯡꯖꯝ ꯂꯩꯀꯥꯏꯗ ꯂꯩꯕ ꯑꯥꯔ.ꯀꯦ. ꯕꯤꯔꯦꯟꯗ꯭ꯔ, ꯆꯍꯤ 59, ꯑꯄꯣꯛꯄ ꯑꯥꯔ.ꯀꯦ. ꯀꯔꯅꯖꯤꯠꯀꯤ ꯌꯨꯝꯗ ꯊꯣꯡꯒꯥꯜꯗ ꯊꯣꯛꯈꯤꯕꯅꯤ꯫ ꯁꯤ.ꯁꯤ.ꯇꯤ.ꯚꯤ. ꯀꯦꯃꯦꯔꯥ ꯐꯨꯇꯦꯖꯀꯤ ꯃꯇꯨꯡ ꯏꯟꯅ ꯉꯁꯤ ꯅꯣꯡꯉꯥꯜꯂꯝꯗꯥꯏ ꯄꯨꯡ 3 ꯃꯤꯅꯤꯠ 34 ꯔꯣꯝ ꯇꯥꯔꯛꯄ ꯑꯗꯨꯋꯥꯏꯗ ꯈꯨꯔꯥꯏ ꯂꯝꯂꯣꯡ ꯃꯥꯏꯀꯩꯗꯒꯤ ꯂꯥꯛꯄ ꯐꯣꯔ ꯋꯤꯂꯔ ꯒꯥꯔꯤ ꯑꯃꯅ ꯃꯍꯥꯛꯀꯤ ꯂꯩꯔꯛ ꯃꯄꯥꯗ ꯈꯥꯝꯂꯕ ꯃꯇꯨꯡ ꯒꯥꯔꯤ ꯑꯗꯨꯗꯒꯤ ꯃꯤꯑꯣꯏ ꯑꯃ ꯀꯨꯝꯊꯔꯛꯂꯒ ꯑꯥꯔ.ꯀꯦ. ꯕꯤꯔꯦꯟꯗ꯭ꯔꯒꯤ ꯌꯨꯝꯂꯣꯝꯗ ꯆꯪꯂꯛꯂꯝꯂꯒ ꯈꯣꯡꯂꯩ ꯊꯨꯅ ꯊꯣꯛꯈꯤ꯫ ꯃꯗꯨꯒꯤ ꯃꯇꯨꯡ ꯏꯀꯥꯟ ꯀꯥꯟꯅꯗꯅ ꯄꯨꯡ 3 ꯃꯤꯅꯤꯠ 37 ꯔꯣꯝ ꯇꯥꯔꯛꯄ ꯃꯇꯝꯗ ꯃꯤꯑꯣꯏ ꯑꯗꯨꯅ ꯑꯃꯨꯛ ꯍꯟꯅ ꯆꯪꯂꯛꯂꯒ ꯃꯄꯥꯡꯒꯜ ꯂꯩꯔꯕ ꯕꯣꯝ ꯑꯁꯤ ꯊꯝꯂꯝꯕꯒꯤ ꯃꯃꯤ ꯇꯥꯔꯤ꯫ ꯃꯗꯨꯒꯤ ꯃꯇꯨꯡꯗ ꯅꯨꯄꯥ ꯑꯗꯨ ꯀꯥꯔ ꯑꯗꯨꯗ ꯇꯣꯡꯗꯨꯅ ꯈꯣꯡꯂꯩ ꯊꯨꯅ ꯃꯐꯝ ꯑꯗꯨ ꯊꯥꯗꯣꯛꯇꯨꯅ ꯆꯠꯈꯤ꯫ ꯉꯥꯏꯍꯥꯛ ꯂꯩꯔꯒ ꯄꯨꯡ 3 ꯃꯤꯅꯤꯠ 50 ꯔꯣꯝ ꯇꯥꯔꯛꯄ ꯑꯗꯨꯋꯥꯏꯗ ꯃꯄꯥꯡꯒꯜ ꯂꯩꯔꯕ ꯕꯣꯝ ꯑꯗꯨ ꯄꯣꯈꯥꯏꯔꯛꯈꯤꯕꯅꯤ꯫ ꯑꯥꯔ.ꯀꯦ. ꯕꯤꯔꯦꯟꯗ꯭ꯔꯒꯤ ꯌꯨꯝ ꯑꯁꯤ ꯒꯦꯠ ꯄꯥꯟꯗꯕ ꯃꯔꯝꯅ ꯊꯧꯗꯣꯛ ꯑꯁꯤꯗ ꯃꯍꯥꯛꯀꯤ ꯁꯨꯃꯥꯡꯗ ꯈꯥꯝꯗꯨꯅ ꯊꯝꯕ ꯁꯨꯖꯨꯀꯤ ꯕ꯭ꯔꯤꯖꯥ ꯀꯥꯔ ꯑꯃ, ꯚꯦꯟ ꯑꯃ ꯑꯃꯗꯤ ꯃꯥꯔꯨꯇꯤ 800 ꯀꯥꯔ ꯑꯃ ꯑꯃꯥꯡ ꯑꯇꯥ ꯊꯣꯛꯄꯗ ꯅꯠꯇꯅ ꯕꯤꯔꯦꯟꯗ꯭ꯔꯒꯤ ꯌꯨꯝꯒꯤ ꯊꯣꯡꯅꯥꯎ ꯑꯃꯗꯤ ꯊꯪꯅꯕ ꯌꯨꯝꯒꯤ ꯊꯣꯡꯅꯥꯎ ꯀꯌꯥꯁꯨ ꯑꯃꯥꯡ ꯑꯇꯥ ꯊꯣꯛꯈ꯭ꯔꯦ꯫ ꯑꯥꯔ.ꯀꯦ. ꯕꯤꯔꯦꯟꯗ꯭ꯔ ꯑꯁꯤ ꯍꯧꯖꯤꯛ ꯍꯧꯖꯤꯛ ꯑꯦꯒ꯭ꯔꯤꯀꯜꯆꯔ ꯗꯤꯄꯥꯔꯠꯃꯦꯟꯠꯇ ꯏ.ꯏ. ꯑꯣꯏꯅ ꯊꯧ ꯄꯨꯔꯤꯕꯅꯤ꯫ ꯗꯤꯄꯥꯔꯠꯃꯦꯟꯠ ꯑꯁꯤꯗ ꯖꯣꯏꯟ ꯇꯧꯔꯛꯄ ꯆꯍꯤ ꯐꯥꯗ꯭ꯔꯤ ꯑꯃꯗꯤ ꯔꯤꯇꯥꯌꯔꯃꯦꯟꯠ ꯃꯇꯝꯁꯨ ꯅꯛꯁꯤꯜꯂꯛꯄ ꯃꯤꯑꯣꯏꯅꯤ꯫ ꯃꯍꯥꯛꯀ ꯃꯃꯥꯡꯗ ꯀꯅꯥꯒꯨꯝꯕ ꯃꯤꯑꯣꯏ ꯑꯃꯗꯒ ꯅꯨꯡꯉꯥꯏꯅꯗꯕꯁꯨ ꯂꯩꯇꯦ ꯑꯃꯗꯤ ꯒ꯭ꯌꯥꯟ ꯈꯪꯍꯜꯂꯛꯈꯤꯕꯁꯨ ꯂꯩꯇꯦ꯫ ꯊꯧꯗꯣꯛ ꯑꯁꯤ ꯀꯅꯥꯅ ꯀꯔꯤꯒꯤꯗꯃꯛ ꯆꯠꯊꯔꯝꯂꯤꯕꯅꯣ ꯍꯥꯏꯕꯁꯨ ꯈꯪꯕ ꯉꯝꯗ꯭ꯔꯦ꯫ ꯊꯧꯗꯣꯛ ꯑꯁꯤꯒꯤ ꯃꯇꯥꯡꯗ ꯄꯥꯎ ꯍꯦꯛ ꯐꯪꯕꯒ ꯄꯣꯔꯣꯝꯄꯥꯠ ꯄꯨꯂꯤꯁ ꯁ꯭ꯇꯦꯁꯟꯒꯤ ꯑꯣ.ꯁꯤꯅ ꯂꯨꯆꯤꯡꯕ ꯇꯤꯝ, ꯕꯤ.ꯗꯤ.ꯗꯤ.ꯑꯦꯁ. ꯑꯃꯗꯤ ꯐꯣꯔꯦꯟꯁꯤꯛ ꯁꯥꯏꯟꯁꯀꯤ ꯀꯥꯡꯕꯨ ꯂꯥꯛꯇꯨꯅ ꯁ꯭ꯄꯣꯠ ꯏꯟꯀ꯭ꯋꯥꯔꯤ ꯇꯧꯔꯕ ꯃꯇꯨꯡ ꯀꯦꯁ ꯑꯃ ꯂꯧꯈꯠꯇꯨꯅ ꯊꯤꯖꯤꯟꯕ ꯍꯧꯈ꯭ꯔꯦ ꯍꯥꯏꯔꯤ꯫ ꯅꯥꯀꯜ ꯑꯃꯔꯣꯝꯗ ꯕꯣꯝ ꯄꯣꯈꯥꯏꯍꯟꯕꯒꯤ ꯊꯧꯗꯣꯛ ꯌꯥꯅꯤꯡꯗꯕ ꯐꯣꯡꯗꯣꯛꯇꯨꯅ ꯈꯨꯔꯥꯏꯗ ꯂꯩꯕ ꯊꯣꯏꯗꯤꯡꯖꯝ ꯂꯥꯏꯔꯦꯝꯕꯤꯒꯤ ꯃꯟꯗꯞꯇ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯑꯗꯨꯗ ꯌꯥꯏꯐ ꯂꯝꯖꯤꯡ ꯂꯨꯞ, ꯏꯁꯇꯔꯟ ꯄꯣꯄꯨꯂꯔ ꯀ꯭ꯂꯕ ꯑꯄꯨꯟꯕ ꯅꯨꯄꯤ ꯂꯨꯞ ꯑꯃꯗꯤ ꯀꯣꯑꯣꯔꯗꯤꯅꯦꯇꯤꯡ ꯕꯣꯗꯤ ꯈꯨꯔꯥꯏꯒꯤ ꯃꯤꯌꯥꯝꯅ ꯁꯔꯨꯛ ꯌꯥꯈꯤ꯫ ꯀ꯭ꯂꯥꯁ 9 ꯐꯥꯎꯕ ꯍꯤꯟꯗꯤ ꯁꯕꯖꯦꯛ ꯀꯝꯄꯜꯁꯔꯤ ꯇꯝꯍꯟꯕ ꯁ꯭ꯇꯦꯠ ꯒꯚꯔꯟꯃꯦꯟꯠꯅ ꯑꯌꯥꯕ ꯄꯤꯕ ꯂꯩꯔꯦ ꯍꯥꯏꯕ ꯋꯥꯐꯝ ꯂꯩꯉꯥꯛꯅ ꯑꯊꯨꯕ ꯃꯇꯝꯗ ꯁꯦꯡꯗꯣꯛꯇꯨꯅ ꯃꯤꯌꯥꯝꯗ ꯈꯪꯍꯜꯂꯨ꯫ ꯃꯍꯩꯔꯣꯏ ꯂꯨꯞ ꯇꯔꯨꯛ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯅꯣꯔꯠ ꯏꯁ ꯏꯟꯗꯤꯌꯥꯒꯤ ꯃꯍꯩꯔꯣꯏ ꯄꯨꯝꯕꯅ ꯀ꯭ꯂꯥꯁ 10 ꯐꯥꯎꯕ ꯍꯤꯟꯗꯤ ꯁꯕꯖꯦꯛ ꯀꯝꯄꯜꯁꯔꯤ ꯑꯣꯏꯅ ꯇꯝꯍꯟꯒꯗꯕꯅꯤ ꯍꯥꯏꯕ ꯋꯥꯐꯝ ꯌꯥꯅꯤꯡꯗꯕ ꯐꯣꯡꯗꯣꯛꯇꯨꯅ ꯁ꯭ꯇꯦꯠ ꯑꯁꯤꯒꯤ ꯇꯣꯉꯥꯟ ꯇꯣꯉꯥꯟꯕ ꯃꯍꯩꯔꯣꯏ ꯂꯨꯞ ꯇꯔꯨꯛꯅ ꯋꯥꯀꯠ ꯈꯣꯡꯖꯪ ꯆꯠꯈ꯭ꯔꯦ꯫ ꯀ꯭ꯂꯥꯁ 10 ꯐꯥꯎꯕ ꯍꯤꯟꯗꯤ ꯁꯕꯖꯦꯛ ꯀꯝꯄꯜꯁꯔꯤ ꯑꯣꯏꯅ ꯇꯝꯍꯟꯕ ꯍꯥꯏꯕ ꯋꯥꯐꯝ ꯑꯁꯤꯗ ꯁ꯭ꯇꯦꯠ ꯒꯚꯔꯟꯃꯦꯟꯠꯅ ꯑꯌꯥꯕ ꯄꯤꯕ ꯂꯩꯔꯦ ꯍꯥꯏꯕ ꯋꯥꯐꯝ ꯑꯁꯤꯒꯤ ꯃꯇꯥꯡꯗ ꯂꯩꯉꯥꯛꯅ ꯑꯊꯨꯕ ꯃꯇꯝꯗ ꯁꯦꯡꯗꯣꯛꯇꯨꯅ ꯃꯤꯌꯥꯝꯗ ꯈꯪꯍꯜꯂꯨ ꯍꯥꯏꯅ ꯃꯍꯩꯔꯣꯏ ꯂꯨꯞ ꯇꯔꯨꯛꯀꯤ ꯑꯄꯨꯟꯕꯒꯤ ꯃꯦꯝꯕꯔ ꯑꯣꯏꯕꯇ ꯅꯠꯇꯅ ꯗꯦꯁꯥꯝꯒꯤ ꯄ꯭ꯔꯦꯁꯤꯗꯦꯟꯠ ꯂꯩꯁꯥꯡꯊꯦꯝ ꯂꯝꯌꯥꯟꯕꯅ ꯐꯣꯡꯗꯣꯛꯈ꯭ꯔꯦ꯫ ꯉꯁꯤ ꯑꯦꯝꯁꯨ, ꯗꯦꯁꯥꯝ, KSA, MSF ꯑꯃꯗꯤ ꯁꯨꯒꯤ ꯃꯦꯝꯕꯔꯁꯤꯡꯅ ꯂꯨꯆꯤꯡꯗꯨꯅ ꯃꯍꯩꯔꯣꯏꯁꯤꯡꯒꯤ ꯋꯥꯀꯠ ꯈꯣꯡꯆꯠ ꯑꯃ ꯀ꯭ꯋꯥꯀꯩꯊꯦꯜ ꯇꯤꯗꯤꯝ ꯒ꯭ꯔꯥꯎꯟꯗꯒꯤ ꯍꯧꯗꯨꯅ ꯆꯠꯈ꯭ꯔꯦ꯫ ꯋꯥꯀꯠ ꯈꯣꯡꯆꯠ ꯑꯗꯨꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯍꯤꯟꯗꯤ ꯁꯕꯖꯦꯛꯄꯨ ꯀ꯭ꯂꯥꯁ 10 ꯐꯥꯎꯕ ꯀꯝꯄꯜꯁꯔꯤ ꯑꯣꯏꯅ ꯇꯝꯍꯟꯒꯗꯕꯅꯤ ꯍꯥꯏꯈꯤꯕ ꯋꯥꯐꯝ ꯑꯗꯨꯕꯨ ꯑꯀꯟꯕ ꯃꯑꯣꯡꯗ ꯌꯥꯅꯤꯡꯗꯕ ꯐꯣꯡꯗꯣꯛꯈꯤ꯫ ꯍꯤꯟꯗꯤ ꯁꯕꯖꯦꯛ ꯇꯝꯅꯤꯡꯕ ꯃꯤꯑꯣꯏꯁꯤꯡꯅ ꯇꯝꯖꯁꯅꯨ, ꯇꯝꯅꯤꯡꯗꯕꯅ ꯇꯣꯛꯆꯁꯅꯨ ꯍꯥꯏꯅ ꯋꯥꯀꯠ ꯈꯣꯡꯆꯠ ꯑꯗꯨꯗ ꯑꯄꯨꯟꯕ ꯈꯣꯜꯂꯥꯎ ꯂꯥꯎꯈꯤ꯫ ꯋꯥꯀꯠ ꯈꯣꯡꯆꯠ ꯑꯗꯨꯒ ꯃꯔꯤ ꯂꯩꯅꯅ ꯗꯦꯁꯥꯝꯒꯤ ꯄ꯭ꯔꯦꯁꯤꯗꯦꯟꯠ ꯂꯩꯁꯥꯡꯊꯦꯝ ꯂꯝꯌꯥꯟꯕꯅ ꯍꯥꯏ, ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯋꯥꯐꯝ ꯑꯁꯤ ꯌꯥꯕ ꯉꯝꯂꯣꯏ꯫ ꯂꯩꯕꯥꯛ ꯑꯁꯤꯗ ꯍꯤꯟꯗꯤ ꯌꯥꯎꯅ ꯇꯣꯉꯥꯟ ꯇꯣꯉꯥꯟꯕ ꯂꯣꯟ 22 ꯏꯟꯗꯤꯌꯟ ꯀꯟꯁꯇꯤꯇ꯭ꯌꯨꯁꯟꯒꯤ ꯅꯤꯄꯥꯟꯁꯨꯕ ꯁꯦꯗꯨꯜꯒꯤꯗ ꯆꯟꯗꯨꯅ ꯂꯩꯔꯤ꯫ ꯅꯤꯄꯥꯟꯁꯨꯕ ꯁꯦꯗꯨꯜꯗ ꯌꯥꯎꯔꯤꯕ ꯃꯅꯤꯄꯨꯔꯤ ꯂꯣꯟ ꯑꯁꯤ ꯆꯞ ꯃꯥꯟꯅꯕ ꯐꯤꯗꯥ ꯂꯩꯔꯤꯕ ꯍꯤꯟꯗꯤ ꯂꯣꯟꯕꯨ ꯍꯦꯟꯅ ꯆꯥꯎꯈꯠꯅꯅꯕ ꯍꯣꯠꯅꯔꯤꯕ ꯑꯁꯤ ꯑꯩꯈꯣꯏꯒꯤ ꯏꯔꯣꯜ ꯏꯌꯦꯛ ꯄꯨꯟꯅ ꯅꯝꯊꯅ ꯊꯝꯅꯅꯕꯒꯤ ꯊꯧꯑꯣꯡꯅꯤ ꯍꯥꯏꯈꯤ꯫ ꯑꯇꯣꯞꯄ ꯏꯗꯤꯇꯣꯔꯤꯌꯦꯜꯒꯤ ꯀꯂꯝ ꯑꯃꯗ ꯀꯁꯇꯗꯤꯌꯦꯜ ꯇꯣꯔꯆꯔ ꯗꯦꯠ ꯀꯩꯗꯧꯕꯩ ꯑꯃꯨꯛ ꯍꯧꯗꯣꯔꯛꯏꯅꯣ? ꯄꯨꯂꯤꯁ ꯃꯣꯗꯔꯅꯥꯏꯖꯦꯁꯟꯒꯤ ꯃꯈꯥꯗ ꯂꯩꯕꯥꯛ ꯑꯁꯤꯒꯤ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯗ ꯂꯩꯔꯤꯕ ꯄꯨꯂꯤꯁ ꯑꯣꯔꯒꯅꯥꯏꯖꯦꯁꯟꯁꯤꯡꯕꯨ ꯃꯇꯝꯒ ꯆꯞ ꯆꯥꯅ ꯆꯨꯅꯕ ꯐꯣꯔꯁ ꯑꯃ ꯑꯣꯏꯅ ꯁꯦꯝꯒꯠꯂꯛꯄꯗꯒꯤ ꯀꯟꯕ ꯌꯥꯕ ꯃꯄꯥꯡꯒꯜ ꯀꯟꯈꯠꯂꯛꯂꯦ ꯍꯥꯏꯗꯨꯅ ꯑꯐꯕ ꯃꯤꯑꯣꯏ ꯑꯃ ꯁꯤꯕꯒꯤ ꯆꯩꯔꯥꯛꯇꯤ ꯂꯥꯏꯔꯗꯅ ꯄꯨꯂꯤꯁꯅ ꯃꯈꯜ ꯑꯃꯗꯒꯤ ꯆꯩꯔꯥꯛ ꯄꯤꯕ ꯉꯝꯕ꯭ꯔꯥ? ꯋꯥꯍꯪ ꯑꯁꯤꯒꯤ ꯄꯥꯎꯈꯨꯝ ꯃꯅꯤꯄꯨꯔꯒꯤ ꯄꯨꯂꯤꯁ ꯄꯥꯔꯁꯟꯁꯤꯡ, ꯃꯔꯨꯑꯣꯏꯅ ꯀꯦꯁ ꯑꯃꯒꯤ ꯏꯟꯚꯦꯁꯇꯤꯒꯦꯇꯤꯡ ꯑꯣꯐꯤꯁꯥꯔ ꯑꯣꯏꯕ ꯌꯥꯔꯕꯁꯤꯡꯗ ꯈꯨꯝꯕꯤꯗꯨꯅ ꯃꯌꯦꯛ ꯁꯦꯡꯅ ꯈꯪꯍꯟꯕꯤꯒꯗꯕꯅꯤ꯫ ꯃꯁꯤ ꯍꯥꯏ ꯍꯥꯏꯗꯨꯅ ꯀꯦꯁ ꯑꯃꯒꯤ ꯏꯟꯚꯦꯁꯇꯤꯒꯦꯁꯟꯒꯤ ꯊꯕꯛꯇ ꯆꯦꯟꯅꯗꯨꯅ ꯅꯠꯇ꯭ꯔꯒꯅ ꯆꯤꯡꯅꯗꯨꯅ ꯐꯥꯔꯕ ꯃꯤꯑꯣꯏ ꯄꯨꯝꯅꯃꯛꯇꯒꯤ ꯀꯦꯁ ꯑꯗꯨꯒ ꯃꯔꯤ ꯂꯩꯅꯕ ꯏꯚꯤꯗꯦꯟꯁꯁꯤꯡ ꯐꯪꯅꯅꯕ ꯃꯦꯇꯦꯔꯤꯌꯦꯜ ꯑꯣꯕꯖꯦꯛꯁꯤꯡ ꯔꯤꯀꯣꯚꯔ ꯇꯧꯅꯅꯕ ꯍꯣꯠꯅꯔꯛꯄꯗ ꯑꯦꯔꯦꯁꯁꯤꯡ ꯑꯗꯨꯒꯤ ꯃꯇꯨ ꯅꯥꯝꯃ ꯇꯦꯛꯍꯟꯒꯅꯨ ꯍꯥꯏꯕ ꯅꯠꯇꯦ꯫ ꯃꯔꯝ ꯂꯩꯕꯗꯒꯤ ꯐꯥꯔꯕ ꯃꯤꯑꯣꯏ ꯄꯨꯝꯅꯃꯛꯄꯨ ꯃꯈꯣꯏ ꯃꯈꯣꯏꯅ ꯀꯃꯤꯠ ꯇꯧꯔꯨꯕ ꯑꯣꯐꯦꯟꯁꯁꯤꯡ ꯑꯗꯨꯒꯤꯗꯃꯛ ꯂꯣꯅ ꯄꯤꯕ ꯆꯩꯔꯥꯛ ꯄꯤꯕ ꯌꯥꯅꯅꯕꯒꯤꯗꯃꯛ ꯆꯥꯔꯖ ꯁꯤꯠꯅꯆꯤꯡꯕ ꯊꯥꯒꯠꯂꯛꯇꯨꯅ ꯄ꯭ꯔꯣꯁꯤꯀ꯭ꯌꯨꯠ ꯇꯧꯅꯅꯕ ꯍꯣꯠꯅꯐꯝ ꯊꯣꯛꯏ, ꯍꯣꯠꯅꯒꯗꯕꯅꯤ꯫ ꯑꯗꯨꯕꯨ ꯊꯧꯗꯣꯛ ꯋꯥꯊꯣꯛ ꯀ꯭ꯔꯥꯏꯝ ꯑꯃꯒꯤ ꯁꯁꯄꯦꯛꯅꯤ ꯍꯥꯏꯗꯨꯅ ꯐꯥꯒꯠꯄꯁꯤꯡꯕꯨ ꯀꯦꯁ ꯑꯗꯨꯒꯤ ꯁꯣꯂꯨꯁꯟ ꯄꯨꯔꯛꯅꯅꯕꯅꯤ ꯍꯥꯏꯗꯨꯅ ꯃꯊꯨꯟ ꯇꯠꯅꯅꯕ ꯌꯩꯗꯨꯅ ꯃꯊꯟꯇ ꯂꯦꯛꯊꯔꯒ ꯁꯤꯅꯕꯒꯤ ꯆꯥꯡ ꯌꯧꯅ ꯎꯀꯥꯏ ꯇꯛꯊꯔꯛꯄꯒꯤ ꯐꯤꯕꯝ ꯑꯁꯤꯗꯤ ꯏꯟꯐ꯭ꯔꯥꯁ꯭ꯇ꯭ꯔꯛꯆꯔꯗ, ꯏꯀ꯭ꯋꯤꯞꯃꯦꯟꯗ, ꯌꯨꯅꯤꯐꯣꯔꯝꯗ, ꯇꯣꯂꯣꯞꯇ ꯃꯣꯗꯔꯟ ꯄꯨꯂꯤꯁꯃꯦꯟꯁꯤꯡ ꯑꯣꯏꯍꯜꯂꯛꯂꯒꯁꯨ ꯃꯁꯥ ꯃꯁꯥꯗꯤ ꯊꯥꯏꯅꯒꯤ ꯊꯥꯅꯥ ꯗꯥꯔꯣꯒꯥ ꯍꯥꯏꯕꯗꯨꯗꯒꯤ ꯑꯍꯣꯡꯕ ꯂꯥꯛꯇꯕꯅꯤ ꯍꯥꯏꯔꯛꯇꯕ ꯌꯥꯔꯣꯏ꯫ ꯄꯨꯂꯤꯁ ꯀꯁꯇꯗꯤꯗ ꯑꯐꯥꯕ ꯃꯤꯑꯣꯏ ꯁꯤꯕꯒꯤ ꯊꯧꯗꯣꯛ ꯑꯁꯤ ꯍꯟꯗꯛꯀꯤ ꯏꯝꯐꯥꯜꯒꯤ ꯁꯒꯣꯜꯕꯟꯒꯤ ꯀꯪꯂꯥꯕꯝ ꯂꯩꯀꯥꯏꯗꯒꯤ ꯁꯅꯥ ꯁꯨꯕ ꯅꯍꯥ ꯑꯃꯒꯤ ꯊꯧꯗꯣꯛ ꯑꯁꯤꯅ ꯑꯍꯥꯟꯕ ꯅꯠꯇꯦ꯫ ꯃꯊꯟꯇ ꯊꯧꯔꯤ ꯌꯥꯜꯂꯒ ꯁꯤꯖꯕꯅꯤ ꯍꯥꯏꯕ ꯊꯧꯗꯣꯛꯁꯤꯡ ꯐꯥꯎꯕ ꯈ꯭ꯋꯥꯏꯗꯒꯤ ꯌꯥꯝꯅ ꯆꯦꯛꯁꯤꯜꯂꯕ ꯃꯐꯝꯁꯤꯡ ꯑꯣꯏꯔꯤꯕ ꯖꯦꯜ ꯑꯃꯁꯨꯡ ꯄꯨꯂꯤꯁ ꯁ꯭ꯇꯦꯁꯟ ꯈꯔꯗ ꯐꯥꯎꯕ ꯊꯣꯛꯂꯤꯕ ꯃꯅꯤꯄꯨꯔꯅꯤ꯫ ꯂꯣꯏꯅ ꯀꯣꯊꯣꯛꯇꯨꯅ ꯆꯤꯡꯊꯣꯛꯂꯨꯗ꯭ꯔꯕꯁꯨ, ꯑꯗꯨꯉꯩ ꯕꯦꯕꯤ ꯂꯨꯡꯂꯤꯂꯥ ꯏꯂꯤꯖꯥꯕꯦꯊ ꯃꯔꯗꯔ ꯀꯦꯁꯀꯤ ꯄ꯭ꯔꯥꯏꯝ ꯑꯦꯀ꯭ꯌꯨꯁ ꯑꯃ ꯑꯣꯏꯈꯤꯕ ꯊꯣꯛꯆꯣꯝ ꯅꯥꯟꯗꯣꯅ ꯖꯨꯗꯤꯁꯤꯌꯦꯜ ꯀꯁꯇꯗꯤꯗꯒꯤ ꯅꯥꯟꯊꯣꯛꯇꯨꯅ ꯆꯦꯟꯈꯤꯕ ꯊꯧꯗꯣꯛꯇꯗꯤ ꯄꯨꯂꯤꯁ ꯄꯥꯔꯁꯟ ꯑꯃ ꯐꯥꯎꯕ ꯏꯟꯇꯔꯣꯒꯦꯁꯟꯗ ꯁꯤꯈꯤ꯫ ꯅꯥꯟꯊꯣꯛꯈꯤꯕ ꯑꯟꯗꯔ ꯇ꯭ꯔꯥꯌꯦꯜ ꯄ꯭ꯔꯤꯖꯅꯔ ꯑꯗꯨꯒꯤ ꯈꯣꯡꯒꯨꯜ ꯂꯤꯕ ꯐꯥꯎꯕ ꯉꯝꯈꯤꯗꯦ꯫ ꯃꯁꯤ ꯅꯠꯇꯕ ꯀꯁꯇꯗꯤꯌꯦꯜ ꯇꯣꯔꯆꯔ ꯗꯦꯠꯀꯤ ꯊꯧꯗꯣꯛꯁꯤꯡ ꯃꯅꯤꯄꯨꯔꯅ ꯂꯩꯕꯥꯛ ꯑꯁꯤꯒꯤ ꯑꯇꯩ ꯃꯐꯝꯁꯤꯡꯗꯒꯤ ꯈ꯭ꯋꯥꯏꯗꯒꯤ ꯃꯁꯤꯡ ꯌꯥꯝꯅ ꯊꯣꯛꯈꯤ ꯍꯥꯏꯕꯗ ꯐꯥꯎꯕ ꯍꯦꯟꯖꯤꯟꯕ ꯋꯥꯐꯝ ꯑꯣꯏꯒꯗꯕ ꯃꯥꯟꯗ꯭ꯔꯦ꯫ ꯑꯗꯨꯕꯨ ꯑꯁꯤꯒꯨꯝꯕ ꯊꯣꯛꯍꯟꯐꯝ ꯊꯣꯛꯇꯕ, ꯊꯣꯛꯍꯜꯂꯣꯏꯗꯕ ꯊꯧꯗꯣꯛꯁꯤꯡ ꯑꯁꯤ ꯍꯧꯈꯤꯕ ꯆꯍꯤ ꯈꯔꯗ ꯊꯣꯛꯂꯨꯗ꯭ꯔꯕ ꯃꯇꯨꯡꯗ ꯑꯃꯨꯛ ꯅꯧꯍꯧꯅꯅ ꯀꯩꯗꯧꯕꯩ ꯊꯣꯛꯍꯜꯂꯛꯂꯤꯕꯅꯣ? ꯋꯥꯍꯪ ꯑꯁꯤꯒꯤ ꯄꯥꯎꯈꯨꯝꯗꯗꯤ ꯆꯦꯟꯅꯕꯅꯤ ꯍꯥꯏꯗꯨꯅ ꯇꯦꯛꯆꯥꯛ ꯄꯨꯝꯅꯃꯛ ꯅꯝꯁꯤꯟꯅ ꯁꯕ ꯏꯟꯁꯄꯦꯛꯇꯔ ꯑꯃ ꯁꯥꯔꯚꯤꯁꯇꯒꯤ ꯁꯁꯄꯦꯟ ꯇꯧꯕ ꯈꯛꯇꯅ ꯃꯇꯤꯛ ꯆꯥꯕ ꯄꯥꯎꯈꯨꯝ ꯑꯣꯏꯔꯣꯏ꯫ ꯃꯥꯕꯨ ꯀꯃꯥꯟ ꯑꯦꯟ ꯀꯟꯇ꯭ꯔꯣꯜ ꯇꯧꯔꯤꯕ ꯃꯀꯣꯛ ꯃꯔꯨ ꯑꯣꯏꯔꯤꯕ ꯃꯀꯣꯛ ꯊꯣꯡꯕ ꯑꯣꯐꯤꯁꯤꯌꯦꯜꯁꯤꯡ ꯆꯦꯟꯕ ꯌꯥꯔꯣꯏ꯫ ꯃꯈꯣꯏ ꯃꯈꯣꯏ ꯃꯇꯤꯛ ꯆꯥꯕ ꯋꯥꯠꯄꯗꯒꯤ, ꯑꯁꯣꯏꯕ ꯑꯍꯨꯕꯁꯤꯡ ꯂꯩꯕꯗꯒꯤ ꯑꯁꯤꯒꯨꯝꯕ ꯊꯧꯗꯣꯛꯁꯤꯡ ꯑꯁꯤ ꯊꯣꯔꯛꯂꯤꯕꯅꯤ꯫ ꯏꯀꯨꯏ ꯀꯨꯏꯗ꯭ꯔꯤꯉꯩꯗꯁꯨ ꯏꯝꯐꯥꯜ ꯄꯨꯂꯤꯁ ꯁ꯭ꯇꯦꯁꯟꯗꯒꯤ ꯑꯐꯥꯕ ꯃꯤꯑꯣꯏ ꯑꯃ ꯃꯈꯣꯡꯅ ꯅꯥꯟꯊꯣꯛꯇꯨꯅ ꯆꯠꯈꯤꯕꯒꯤ ꯊꯧꯗꯣꯛ ꯂꯩꯈ꯭ꯔꯕꯅꯤ꯫ ꯒꯚꯔꯟꯃꯦꯟꯠꯀꯤ ꯃꯀꯣꯛ ꯊꯣꯡꯕ ꯑꯣꯐꯤꯁꯤꯌꯦꯜꯁꯤꯡꯗꯒꯤꯅ ꯍꯣꯝ ꯗꯤꯄꯥꯔꯠꯃꯦꯟꯠꯄꯨ ꯈꯨꯠꯄꯥꯏꯅꯔꯤꯕ ꯃꯤꯅꯤꯁꯇꯔ, ꯆꯤꯐ ꯃꯤꯅꯤꯁꯇꯔꯅ ꯑꯅꯧ ꯑꯅꯧꯕ ꯊꯧꯁꯤꯜ ꯊꯧꯔꯥꯡꯁꯤꯡ ꯄꯪꯍꯧꯗ ꯍꯧꯗꯣꯛꯇꯨꯅ ꯃꯤꯌꯥꯝꯗ ꯀꯥꯟꯅꯕ ꯄꯤꯅꯅꯕꯅꯤ ꯍꯥꯏꯗꯨꯅ ꯍꯣꯠꯅꯔꯛꯄꯕꯨꯗꯤ ꯐꯩ, ꯊꯥꯒꯠꯂꯦ꯫ ꯑꯐꯕ ꯈꯣꯡꯊꯥꯡꯅꯤ, ꯑꯗꯨꯕꯨ ꯑꯅꯧꯕ ꯊꯧꯔꯥꯡ ꯊꯧꯁꯤꯜ ꯑꯗꯨꯒ ꯆꯥꯡ ꯃꯥꯟꯅꯅ ꯑꯅꯧꯕ ꯑꯍꯣꯡꯕ ꯃꯊꯧꯁꯤꯡ ꯄꯥꯡꯊꯣꯛꯍꯟꯅꯅꯕ ꯁ꯭ꯇ꯭ꯔꯤꯝꯂꯥꯏꯟ ꯇꯧꯕꯤꯍꯧꯒꯗꯕꯅꯤ꯫ ꯃꯁꯤꯒꯤ ꯑꯍꯣꯕ ꯂꯩꯈꯤꯕꯗꯒꯤꯅꯤ ꯋꯥꯔ ꯑꯣꯟ ꯗ꯭ꯔꯒꯁ 2 ꯆꯠꯊꯔꯛꯄ ꯇꯥꯛꯁ ꯐꯣꯔꯁ ꯐꯥꯎꯕ ꯁꯦꯝꯒꯠꯂꯤꯉꯩꯒꯤ ꯆꯔꯛꯇ ꯃꯤꯑꯣꯏ ꯑꯅꯤ ꯃꯍꯥꯕꯂꯤ ꯑꯦꯔꯤꯌꯥꯗ ꯗꯤꯇꯦꯟ ꯇꯧꯗꯨꯅ ꯀꯔꯟ ꯇꯧꯔꯛꯈꯤ ꯍꯥꯏꯗꯨꯅ Narcotic and Affairs of Border, NAB police ꯁ꯭ꯇꯦꯁꯟꯒꯤ ꯍꯦꯗ ꯀꯣꯟꯁꯇꯦꯕꯜ ꯃꯔꯤꯒ ꯀꯣꯟꯁꯇꯦꯕꯜ ꯑꯃꯒ ꯄꯨꯟꯅ ꯄꯥꯔꯁꯟ ꯃꯉꯥ ꯊꯕꯛꯇꯒꯤ ꯁꯁꯄꯦꯟ ꯇꯧꯈꯤꯕꯒꯤ ꯊꯧꯗꯣꯛꯁꯨ ꯐꯣꯡ ꯐꯣꯡ ꯁꯥꯔꯤꯕꯅꯤ꯫ ꯃꯔꯝ ꯑꯁꯤꯅ ꯃꯀꯣꯛ ꯊꯣꯡꯕ ꯍꯣꯝ ꯗꯤꯄꯥꯔꯠꯃꯦꯟꯠꯀꯤ ꯊꯧꯄꯨꯕꯁꯤꯡꯅ ꯃꯅꯤꯄꯨꯔ ꯄꯨꯂꯤꯁ ꯃꯣꯗꯔꯅꯥꯏꯖꯦꯁꯟꯕꯨ ꯍꯤꯔꯝ ꯈꯨꯗꯤꯡꯃꯛꯇ ꯃꯇꯝꯒ ꯆꯨꯅꯕ ꯑꯣꯏꯍꯟꯅꯕ ꯊꯕꯛ ꯄꯥꯏꯈꯠꯂꯨ꯫ ꯄꯥꯔꯁꯟꯁꯤꯡꯒꯤ ꯆꯥꯡ ꯅꯥꯏꯕ ꯔꯤꯐ꯭ꯔꯦꯁꯟ ꯀꯣꯔꯁꯁꯤꯡ ꯄꯥꯡꯊꯣꯛꯄꯤꯌꯨ꯫ ꯏꯟꯚꯦꯁꯇꯤꯒꯦꯁꯟ ꯑꯣꯐꯤꯁꯥꯔꯁꯅ ꯃꯈꯜ ꯀꯌꯥꯒꯤ ꯀꯦꯁꯁꯤꯡ ꯍꯦꯟꯗꯜ ꯇꯧꯕꯗ ꯂꯤꯟꯁꯨ ꯁꯤꯕ, ꯆꯩꯁꯨꯁꯨ ꯇꯦꯛꯇꯕꯒꯤ ꯐꯤꯕꯝ ꯑꯣꯏꯍꯜꯂꯛꯅꯕ ꯀꯔꯤ ꯀꯔꯝꯕ ꯊꯕꯛꯁꯤꯡ ꯂꯧꯈꯠꯀꯗꯒꯦ ꯍꯥꯏꯕꯔꯣꯝꯗ ꯀꯣꯛ ꯊꯥꯗꯧ꯫ ꯑꯉꯝꯕꯒꯤ ꯊꯧꯗꯥꯡꯅꯤ, ꯏꯟꯗ꯭ꯔꯒꯅ ꯆꯩꯔꯥꯛ ꯄꯤꯒꯅꯤ ꯍꯥꯏꯗꯨꯅ ꯌꯥꯆꯜ ꯂꯥꯛꯇꯅ ꯀꯥꯎ ꯊꯥꯕꯗꯧꯅ ꯊꯥꯕꯒꯤ ꯐꯤꯕꯝꯗ ꯑꯗꯨꯃꯛ ꯂꯩꯔꯕꯗꯤ ꯑꯁꯤꯒꯨꯝꯕ ꯊꯧꯗꯣꯛꯁꯤꯡ ꯑꯁꯤ ꯃꯈꯥ ꯇꯥꯅꯁꯨ ꯊꯣꯔꯛꯂꯣꯏ ꯍꯥꯏꯅꯤꯡꯉꯥꯏ ꯂꯩꯇꯦ꯫ ꯊꯣꯔꯛꯂꯕꯗꯤ ꯃꯤꯋꯥ ꯃꯤꯁꯥꯁꯨ ꯑꯗꯨꯃꯛ ꯂꯥꯡꯈꯤꯒꯅꯤ꯫ ꯃꯤꯌꯥꯝꯅꯁꯨ ꯊꯥꯖꯕ ꯃꯥꯡꯂꯛꯀꯅꯤ꯫ ꯄꯨꯂꯤꯁ ꯄꯕ꯭ꯂꯤꯛ ꯔꯤꯂꯦꯁꯟꯒꯤ ꯃꯔꯤ ꯆꯦꯠꯁꯤꯟꯕꯗꯤ ꯂꯥꯏꯔꯗꯅ ꯇꯠꯍꯜꯂꯛꯅꯕꯒꯤ ꯃꯆꯥꯛ ꯌꯥꯝꯈꯠꯂꯛꯀꯅꯤ꯫ ꯃꯈꯥ ꯇꯥꯔꯛꯄ ꯑꯇꯣꯞꯄ ꯄꯥꯎꯗ, JNV ꯕꯤꯁꯅꯨꯄꯨꯔꯗ ꯑꯊꯤꯡꯕ ꯊꯝꯈ꯭ꯔꯦ꯫ ꯖꯋꯥꯍꯔ ꯅꯚꯣꯗꯌ ꯕꯤꯗ꯭ꯌꯥꯂꯌ ꯕꯤꯁꯅꯨꯄꯨꯔꯒꯤ ꯃꯅꯨꯡ ꯑꯃꯁꯨꯡ ꯃꯤꯇꯔ 100ꯒꯤ ꯑꯀꯣꯏꯕꯗ CrPCꯒꯤ ꯁꯦꯛꯁꯟ 144ꯒꯤ ꯃꯈꯥꯗ ꯑꯊꯤꯡꯕ ꯊꯝꯂꯦ ꯍꯥꯏꯅ ꯗꯤꯁꯇ꯭ꯔꯤꯛ ꯃꯦꯖꯤꯁꯇ꯭ꯔꯦꯠ ꯕꯤꯁꯅꯨꯄꯨꯔ ꯂꯧꯔꯦꯝꯕꯝ ꯕꯤꯀ꯭ꯔꯝ IASꯅ ꯉꯁꯤ ꯑꯣꯔꯗꯔ ꯑꯃ ꯊꯣꯛꯈ꯭ꯔꯦ꯫ Central Board of Secondary Education Examination 2022 class 10 ꯑꯃꯁꯨꯡ 12 ꯕꯤꯁꯅꯨꯄꯨꯔ ꯗꯤꯁꯇ꯭ꯔꯤꯛꯇ ꯆꯠꯊꯔꯤ ꯑꯃꯁꯨꯡ ꯂꯥꯛꯂꯤꯕ ꯖꯨꯟ 15ꯗ ꯂꯣꯏꯒꯅꯤ꯫ ꯑꯦꯛꯖꯥꯃꯤꯅꯦꯁꯟ ꯑꯁꯤꯒꯤ ꯃꯅꯨꯡꯗ ꯑꯦꯟꯇꯤ ꯁꯣꯁꯤꯌꯦꯜ ꯑꯣꯏꯕꯁꯤꯡꯅ ꯂꯣ ꯑꯦꯟ ꯑꯣꯔꯗꯔꯒꯤ ꯄ꯭ꯔꯣꯕ꯭ꯂꯦꯝ ꯊꯣꯛꯍꯟꯗꯨꯅ ꯗꯤꯁꯇ꯭ꯔꯤꯛ ꯑꯁꯤꯗ ꯐ꯭ꯔꯤ ꯑꯦꯟ ꯐꯤꯌꯔ ꯑꯦꯛꯖꯥꯃꯤꯅꯦꯁꯟ ꯄꯥꯡꯊꯣꯛꯄꯗ ꯑꯀꯥꯏꯕ ꯊꯣꯛꯍꯜꯂꯛꯄ ꯌꯥꯕꯒꯤ ꯑꯣꯏꯊꯣꯛꯄ ꯂꯩꯕꯅ ꯑꯦꯛꯖꯥꯃꯤꯅꯦꯁꯟ ꯁꯦꯟꯇꯔ ꯑꯁꯤꯒꯤ ꯃꯅꯨꯡ ꯑꯃꯁꯨꯡ ꯑꯀꯣꯏꯕꯗ ꯈꯨꯗꯛꯀꯤ ꯑꯣꯏꯕ ꯆꯦꯛꯁꯤꯟ ꯊꯧꯔꯥꯡ ꯂꯧꯈꯠꯄꯅꯤ ꯍꯥꯏꯔꯤ꯫ ꯑꯊꯤꯡꯕ ꯊꯝꯂꯤꯕ ꯃꯐꯝꯁꯤꯡꯗ ꯅꯣꯡꯃꯩ, ꯊꯥꯡ, ꯃꯆꯤꯟ ꯇꯨꯝꯕ ꯆꯣꯠꯆꯩ, ꯑꯇꯣꯞꯄ ꯂꯤꯊꯦꯜ ꯋꯦꯄꯟꯁꯤꯡ ꯄꯨꯕ ꯃꯈꯜ ꯑꯃꯠꯇꯒꯤ ꯒꯥꯔꯤ ꯑꯃꯁꯨꯡ ꯃꯤꯑꯣꯏ ꯑꯃꯁꯨꯡ ꯑꯇꯣꯞꯄ ꯑꯣꯊꯣꯔꯥꯏꯖ ꯑꯣꯏꯕ ꯃꯤꯑꯣꯏ ꯑꯃꯠꯇ ꯆꯪꯕ ꯌꯥꯔꯣꯏ꯫ ꯑꯗꯨꯕꯨ ꯑꯊꯤꯡꯕ ꯑꯁꯤ Central Board of Secondary Educationꯅ ꯑꯣꯊꯣꯔꯥꯏꯖ ꯇꯧꯕ ꯀꯦꯟꯗꯤꯗꯦꯠꯁꯤꯡ, ꯑꯣꯐꯤꯁꯤꯌꯦꯜꯁꯤꯡ ꯑꯃꯁꯨꯡ ꯒꯥꯔꯤꯁꯤꯡ ꯆꯪꯊꯣꯛ ꯆꯪꯁꯤꯟ ꯇꯧꯕ ꯑꯃꯁꯨꯡ ꯑꯦꯛꯖꯥꯝ ꯑꯁꯤ ꯄꯥꯡꯊꯣꯛꯄꯗ ꯃꯇꯦꯡ ꯄꯥꯡꯅꯕ ꯗꯤꯁꯇ꯭ꯔꯤꯛ ꯃꯦꯖꯤꯁꯇ꯭ꯔꯦꯠꯅ ꯃꯇꯝ ꯃꯇꯝꯒꯤ ꯑꯣꯏꯅ ꯑꯌꯥꯕ ꯄꯤꯕ ꯃꯤꯑꯣꯏꯁꯤꯡꯗꯗꯤ ꯆꯠꯅꯔꯣꯏ ꯍꯥꯏꯔꯦ꯫ ꯅꯥꯀꯜ ꯑꯃꯔꯣꯝꯗ, ꯅꯅꯥꯎꯕꯨ ꯑꯣꯠ ꯅꯩꯗꯨꯅ ꯍꯥꯠꯄꯤꯈꯤꯕ ꯊꯧꯑꯣꯡ ꯑꯀꯟꯕ ꯃꯑꯣꯡꯗ ꯀꯟꯗꯦꯝ ꯇꯧꯔꯛꯂꯤ꯫ ꯍꯧꯈꯤꯕ ꯃꯦ 2ꯗ ꯁꯒꯣꯜꯕꯟ ꯀꯪꯂꯥꯕꯝ ꯂꯩꯀꯥꯏꯗꯒꯤ ꯑꯔꯥꯝꯕꯝ ꯅꯅꯥꯎ ꯀꯧꯕ ꯁꯅꯥ ꯁꯨꯗꯨꯅ ꯂꯩꯖꯕ ꯃꯤꯑꯣꯏ ꯑꯃꯕꯨ ꯐꯤꯖꯝ ꯁꯦꯠꯄ ꯁꯕ ꯏꯟꯁꯄꯦꯛꯇꯔ Th ꯖꯤꯇꯦꯟꯗ꯭ꯔꯣꯅ ꯂꯨꯆꯤꯡꯕ ꯏꯝꯐꯥꯜ ꯋꯦꯁꯀꯤ ꯄꯨꯂꯤꯁ ꯇꯤꯝ ꯑꯃꯅ ꯈꯨꯗꯨꯝ ꯆꯜꯂꯕ ꯃꯇꯨꯡꯗ ꯇꯝꯊꯤꯅ ꯑꯣꯠ ꯅꯩꯕꯤꯕꯅ ꯃꯔꯝ ꯑꯣꯏꯗꯨꯅ ꯊꯣꯛꯈꯤꯕ ꯇꯝꯊꯤꯕ ꯃꯤꯍꯥꯠ ꯑꯁꯤ ꯌꯥꯝꯅ ꯑꯀꯟꯕ ꯃꯑꯣꯡꯗ ꯃꯤꯍꯥꯠ ꯑꯁꯤꯕꯨ ꯀꯟꯗꯦꯝ ꯇꯧꯏ ꯍꯥꯏꯅ ꯀꯃꯤꯇꯤ ꯑꯣꯟ ꯍ꯭ꯌꯨꯃꯦꯟ ꯔꯥꯏꯠꯁ, ꯀꯣꯍꯔ, ꯃꯅꯤꯄꯨꯔꯒꯤ ꯄꯕ꯭ꯂꯤꯁꯤꯇꯤ ꯁꯦꯀ꯭ꯔꯦꯇꯔꯤ G Dayananda ꯁꯔꯃꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ ꯃꯇꯝ ꯁꯥꯡꯅ ꯑꯥꯔꯝ ꯐꯣꯔꯁꯦꯁ ꯑꯃꯗꯤ ꯄꯨꯂꯤꯁ ꯄꯥꯔꯁꯟ ꯀꯌꯥꯅ ꯃꯤꯑꯣꯏꯕꯒꯤ ꯄꯨꯟꯁꯤꯕꯨ ꯈꯣꯡꯒꯥꯎꯅꯗꯨꯅ ꯆꯠꯊꯈꯤꯕ ꯇꯝꯊꯤꯕ ꯃꯤꯍꯥꯠ ꯀꯌꯥꯒꯤ ꯃꯥꯌꯣꯛꯇ ꯃꯤꯌꯥꯝ ꯍꯨꯞꯅ ꯂꯝꯗꯝ ꯑꯁꯤꯒꯤ ꯏꯃꯥ ꯏꯕꯦꯜ, ꯁꯥꯇ꯭ꯔ ꯅꯍꯥꯔꯣꯜ, CSO ꯑꯃꯗꯤ ꯍ꯭ꯌꯨꯃꯦꯟ ꯔꯥꯏꯠꯁ ꯑꯣꯔꯒꯅꯥꯏꯖꯦꯁꯟꯁꯤꯡꯅ ꯇꯠꯇꯅ ꯊꯦꯡꯅꯗꯨꯅ ꯃꯤꯑꯣꯏꯕ ꯑꯃꯗꯤ ꯐꯨꯔꯨꯞ ꯀꯥꯡꯂꯨꯞꯁꯤꯡꯒꯤ ꯍꯤꯡꯖꯅꯕꯒꯤ ꯍꯛ ꯑꯃꯗꯤ ꯔꯥꯏꯠꯁ ꯃꯥꯡꯍꯟꯕ ꯌꯥꯔꯣꯏ ꯑꯃꯗꯤ ꯑꯄꯁꯄꯥ, UAPA ꯂꯣꯏꯅꯅ ꯃꯤꯑꯣꯏꯕꯒꯤ ꯍꯛ ꯈꯣꯡꯒꯥꯎꯅꯕ ꯁꯦꯝꯂꯤꯕ ꯕ꯭ꯂꯦꯛ ꯂꯣꯁꯤꯡꯒꯤ ꯃꯔꯨꯝꯗ ꯑꯁꯤꯒꯨꯝꯂꯕ ꯃꯤꯍꯥꯠ ꯀꯌꯥ ꯑꯁꯤ ꯇꯧꯍꯟꯕ ꯌꯥꯔꯣꯏ ꯍꯥꯏꯗꯨꯅ ꯂꯥꯎꯗꯨꯅ ꯂꯥꯛꯂꯤꯉꯩ ꯆꯩꯔꯛ ꯑꯁꯤꯗ ꯂꯝꯗꯝ ꯑꯁꯤꯗ ꯉꯁꯤ ꯇꯝꯄꯥꯛ ꯂꯝꯗꯝ ꯑꯁꯤꯗꯒꯤ ꯂꯩꯉꯥꯛꯅ ꯃꯤꯌꯥꯝꯅ ꯂꯥꯎꯔꯛꯂꯤꯕ ꯈꯣꯜꯂꯥꯎꯁꯤꯡ ꯑꯁꯤ ꯁꯥꯐꯨꯒꯤ ꯇꯨꯡ ꯏꯟꯅ ꯑꯄꯁꯄꯥ ꯂꯧꯊꯣꯛꯈꯤꯕꯒ ꯂꯣꯏꯅꯅ ꯑꯃꯨꯛꯁꯨ ꯆꯤꯡꯒꯤ ꯂꯝꯗꯝꯁꯤꯡꯗꯒꯤꯁꯨ ꯂꯧꯊꯣꯛꯅꯅꯕ ꯍꯣꯠꯅꯔꯤꯉꯩ ꯆꯩꯔꯛ ꯑꯁꯤꯗ ꯍꯧꯖꯤꯛ ꯂꯝꯗꯝ ꯑꯁꯤꯒꯤ ꯉꯥꯛ ꯁꯦꯟꯅꯅꯕꯒꯤꯗꯃꯛꯅꯤ ꯍꯥꯏꯗꯨꯅ ꯂꯩꯔꯤꯕ ꯄꯨꯂꯤꯁ ꯄꯥꯔꯁꯟ ꯒ꯭ꯔꯨꯞ ꯑꯃꯅ ꯋꯦꯜ ꯆꯠꯊꯕꯒꯤ ꯇꯥꯟꯖꯥ ꯂꯧꯗꯨꯅ ꯂꯣꯕꯨ ꯂꯥꯟꯅ ꯂꯝꯖꯤꯡꯗꯨꯅ ꯃꯈꯨꯠ ꯆꯠꯂꯕ ꯃꯤꯑꯣꯏ ꯑꯃ, ꯑꯗꯨꯁꯨ ꯂꯥꯜꯍꯧꯕ ꯅꯠꯇ꯭ꯔꯒꯅ ꯂꯩꯕꯥꯛꯀꯤ ꯃꯥꯌꯣꯛꯇ ꯊꯕꯛ ꯇꯧꯕ ꯃꯤꯑꯣꯏꯁꯨ ꯅꯠꯇꯕ, ꯁꯨꯞꯅꯒꯤ ꯁꯅꯥ ꯁꯥꯗꯨꯅ ꯂꯩꯕ ꯏꯃꯨꯡ ꯃꯅꯨꯡ ꯃꯆꯥꯁꯤꯡꯒ ꯂꯩꯕ ꯃꯤꯑꯣꯏ ꯑꯃꯕꯨ ꯐꯨꯕ ꯆꯩꯕꯤꯕ ꯑꯃꯗꯤ ꯑꯣꯠꯄꯤ ꯅꯥꯏꯕꯤꯗꯨꯅ ꯀꯁꯇꯗꯤꯌꯦꯜ ꯀꯤꯂꯤꯡ ꯇꯧꯕ ꯍꯥꯏꯕꯁꯦ ꯂꯝꯗꯝ ꯑꯁꯤꯒꯤ ꯃꯤꯌꯥꯝꯗ ꯌꯥꯝꯅ ꯑꯀꯤ ꯇꯨꯖꯨꯡꯕ ꯄꯣꯛꯍꯟꯕꯒ ꯂꯣꯏꯅꯅ ꯇꯝꯊꯤꯕ ꯃꯤꯍꯥꯠ ꯑꯃꯅꯤ ꯍꯥꯏꯅ ꯀꯣꯍꯔꯅ ꯂꯧꯏ꯫ ꯃꯤꯍꯥꯠ ꯑꯁꯤꯗ ꯆꯦꯟꯅꯔꯤꯕ ꯁꯕ ꯏꯟꯁꯄꯦꯛꯇꯔ ꯁꯁꯄꯦꯟ ꯇꯧꯔꯒ ꯋꯥꯔꯣꯏꯁꯤꯟ ꯄꯨꯔꯛꯄ ꯌꯥꯒꯗꯕ ꯅꯠꯇꯦ꯫ ꯊꯧꯗꯣꯛ ꯑꯁꯤꯗ ꯌꯥꯎꯔꯤꯕ ꯄꯨꯂꯤꯁ ꯇꯤꯝ ꯑꯄꯨꯟꯕ ꯊꯕꯛꯇꯒꯤ ꯗꯤꯁꯃꯤꯁ ꯇꯧꯐꯝ ꯊꯣꯛꯏ꯫ ꯂꯣꯏꯅꯅ ꯂꯣꯒꯤ ꯃꯇꯨꯡ ꯏꯟꯅ ꯃꯤꯍꯥꯠꯄꯁꯤꯡ ꯃꯇꯤꯛ ꯆꯥꯕ ꯗꯟꯗꯤ ꯐꯪꯐꯝ ꯊꯣꯛꯏ꯫ ꯂꯣꯏꯅꯅ ꯃꯤꯍꯥꯠ ꯑꯁꯤ ꯂꯩꯉꯥꯛꯅ ꯑꯀꯟꯕ ꯑꯦꯛꯁꯟ ꯂꯧꯒꯗꯕꯅꯤ ꯍꯥꯏꯅꯁꯨ ꯑꯄꯤꯜ ꯇꯧꯔꯛꯂꯤ꯫ ꯀꯣꯍꯔ ꯃꯅꯤꯄꯨꯔꯅ ꯂꯩꯈꯤꯗ꯭ꯔꯕꯒꯤ ꯏꯃꯨꯡ ꯃꯅꯨꯡꯒꯤ ꯑꯋꯥꯕꯗ ꯁꯔꯨꯛ ꯌꯥꯔꯤ ꯑꯃꯗꯤ ꯃꯤꯍꯥꯠ ꯑꯁꯤꯒꯤ ꯁꯦꯝꯈꯤꯕ JACꯅ ꯆꯪꯁꯤꯜꯂꯛꯄ ꯑꯃꯗꯤ ꯆꯪꯁꯤꯟꯒꯗꯕ ꯊꯕꯛ ꯊꯧꯔꯝꯁꯤꯡꯗ ꯀꯣꯍꯔꯅ ꯊꯋꯥꯏ ꯍꯛꯆꯥꯡ ꯌꯥꯎꯅ ꯆꯪꯁꯤꯟꯗꯨꯅ ꯃꯤꯍꯥꯠꯄꯁꯤꯡ ꯗꯟꯗꯤ ꯄꯤꯕꯗ ꯑꯆꯧꯕ ꯊꯧꯗꯥꯡ ꯂꯧꯒꯅꯤ ꯍꯥꯏꯔꯤ꯫ ꯃꯥꯏꯀꯦꯟ ꯊꯣꯛꯂꯛꯇ꯭ꯔꯕꯗꯤ ꯏꯟꯚꯦꯁꯇꯔꯕꯨ ꯂꯨꯆꯤꯡꯂꯨꯕ ꯂꯤꯗꯔꯁꯤꯡ ꯍꯦꯟꯅ ꯈꯨꯗꯣꯡ ꯊꯤꯒꯗꯧꯔꯤ꯫ ꯃꯣꯏꯔꯥꯡꯗ ꯍꯦꯗ ꯑꯣꯐꯤꯁ ꯑꯣꯏꯗꯨꯅ ꯂꯩꯔꯤꯕ ꯒ꯭ꯔꯣ ꯃꯅꯤꯄꯨꯔ ꯇꯤꯝ, GMTꯒꯤ ꯃꯄꯨ P ꯃꯥꯏꯀꯦꯜꯅ ꯂꯣꯠꯈꯤꯕꯗꯒꯤ ꯃꯍꯥꯛꯀꯤ ꯃꯈꯥꯗ ꯏꯟꯚꯦꯁ ꯇꯧꯈꯤꯕ ꯏꯟꯚꯦꯁꯇꯔꯁꯤꯡꯅ ꯃꯈꯣꯏꯕꯨ ꯂꯨꯆꯤꯡꯗꯨꯅ ꯄꯨꯁꯤꯟꯈꯤꯕ ꯂꯤꯗꯔꯁꯤꯡꯗ ꯑꯣꯟꯁꯤꯜꯂꯒ ꯃꯈꯣꯏꯒꯤ ꯁꯦꯟꯐꯝꯁꯤꯡ ꯄꯤꯊꯣꯛꯀꯗꯕꯅꯤ ꯍꯥꯏꯅ ꯀꯤꯍꯟ ꯈꯪꯍꯟꯕ ꯑꯃꯗꯤ ꯐꯨꯕ ꯍꯧꯔꯛꯂꯦ꯫ ꯃꯔꯝ ꯑꯁꯤꯅ ꯄꯨꯝꯅꯃꯛꯀꯤ ꯌꯥꯏꯐꯅꯅꯕ ꯂꯣꯠꯇꯨꯅ ꯂꯩꯔꯤꯕ ꯃꯥꯏꯀꯦꯜ ꯑꯃꯗꯤ ꯃꯥꯒꯤ ꯁꯄꯣꯔꯇꯔꯁꯤꯡ ꯊꯣꯛꯄꯤꯔꯛꯂꯒ ꯄꯤꯊꯣꯛꯐꯝ ꯊꯣꯛꯄ ꯁꯦꯟꯐꯝꯁꯤꯡ ꯄꯤꯊꯣꯛꯄꯤꯌꯨ ꯍꯥꯏꯅ ꯍꯤꯌꯥꯡꯊꯥꯡ ꯃꯌꯥꯏ ꯂꯩꯀꯥꯏꯗꯒꯤ ꯏꯟꯚꯦꯁꯇꯔ ꯋꯥꯡꯈꯩꯃꯌꯨꯝ ꯁꯤꯝꯕꯤꯌꯣꯟ, ꯆꯍꯤ 36 ꯁꯨꯔꯕꯅ ꯐꯣꯡꯗꯣꯔꯛꯂꯤ꯫ ꯉꯁꯤ ꯔꯤꯝꯁꯇ ꯄꯥꯎꯃꯤꯁꯤꯡꯒ ꯎꯅꯕ ꯑꯃꯗ ꯁꯤꯝꯕꯤꯌꯣꯟꯅ ꯃꯈꯥ ꯇꯥꯔꯗꯨꯅ ꯍꯥꯏꯈꯤꯕꯗ, ꯉꯁꯤ ꯑꯌꯨꯛ ꯄꯨꯡ 8:30ꯔꯣꯝ ꯇꯥꯕ ꯃꯇꯝꯗ ꯃꯍꯥꯛꯀꯤ ꯈꯨꯠꯊꯥꯡꯗꯒꯤ GMTꯗ ꯏꯟꯚꯦꯁ ꯇꯧꯈꯤꯕ ꯃꯍꯥꯛꯅ ꯄꯨꯁꯤꯟꯕꯤꯈꯤꯕ ꯃꯤꯑꯣꯏ ꯑꯍꯨꯝꯅ ꯃꯍꯥꯛꯀꯤ ꯌꯨꯝꯗ ꯂꯥꯛꯇꯨꯅ ꯃꯈꯣꯏꯅ ꯏꯟꯚꯦꯁ ꯇꯧꯈꯤꯕ ꯁꯦꯟꯐꯝꯁꯤꯡ ꯑꯗꯨ ꯃꯍꯥꯛꯅ ꯍꯟꯗꯣꯛꯀꯗꯕꯅꯤ꯫ ꯃꯍꯥꯛꯀꯤ ꯈꯨꯠꯊꯥꯡꯗꯒꯤ ꯆꯠꯈꯤꯕꯅ ꯑꯩꯈꯣꯏꯅ ꯃꯥꯏꯀꯦꯜ ꯀꯅꯥꯅꯣ ꯍꯥꯏꯕ ꯈꯪꯗꯦ ꯍꯥꯏꯔꯛꯈꯤ꯫ ꯇꯥꯟꯖꯥ ꯑꯗꯨꯗ ꯁꯤꯃꯤꯌꯣꯟ ꯑꯃꯗꯤ ꯃꯍꯥꯛꯀꯤ ꯂꯣꯏꯅꯕꯤꯅ ꯃꯈꯣꯏꯁꯨ ꯁꯦꯟꯐꯝꯁꯤꯡ ꯑꯗꯨ ꯍꯟꯗꯣꯛꯅꯅꯕꯒꯤꯗꯃꯛ ꯀꯣꯏꯆꯦꯟ ꯆꯦꯟꯗꯨꯅ ꯍꯣꯠꯅꯔꯤ꯫ ꯍꯥꯏꯔꯤꯕ ꯃꯇꯝꯗ ꯃꯤꯑꯣꯏꯁꯤꯡ ꯑꯗꯨꯅ ꯃꯈꯣꯏꯅ ꯍꯣꯠꯅꯕ ꯍꯣꯠꯅꯗꯕ ꯃꯊꯧ ꯇꯥꯗꯦ, ꯃꯈꯣꯏꯒꯤ ꯍꯟꯗꯣꯛꯐꯝ ꯊꯣꯛꯄ ꯁꯦꯟꯐꯝ ꯑꯗꯨ ꯍꯟꯗꯣꯛꯎ ꯍꯥꯏꯅ ꯁꯤꯃꯤꯌꯣꯟꯕꯨ ꯃꯈꯧꯔꯤ ꯃꯦꯠꯄꯗ ꯅꯠꯇꯅ ꯐꯨꯕ ꯆꯩꯕ ꯇꯧꯔꯛꯈꯤꯕꯅꯤ꯫ ꯃꯗꯨꯗ ꯁꯤꯃꯤꯌꯣꯟꯅ ꯔꯤꯝꯁꯇ ꯂꯥꯛꯂꯒ ꯇ꯭ꯔꯤꯠꯃꯦꯟ ꯇꯧꯕ ꯃꯇꯝꯗ ꯃꯍꯥꯛꯀꯤ ꯌꯦꯠ ꯊꯪꯕ ꯅꯥꯀꯣꯡꯒꯤ ꯗ꯭ꯔꯝ ꯀ꯭ꯔꯦꯛ ꯆꯠꯂꯦ ꯍꯥꯏꯕ ꯈꯪꯕ ꯉꯝꯈꯤꯕꯅꯤ꯫ ꯍꯤꯔꯝ ꯑꯁꯤꯒꯤ ꯃꯇꯥꯡꯗ ꯃꯍꯥꯛꯀꯤ ꯂꯣꯏꯅꯕꯤ ꯁꯪꯒꯤꯂꯥꯅ ꯐꯣꯡꯗꯣꯔꯛꯈꯤꯕꯗ ꯃꯍꯥꯛꯀꯤ ꯃꯄꯨꯔꯣꯏꯕ ꯑꯁꯤ HDFC ꯕꯦꯡꯛꯀꯤ ꯑꯣꯇꯣ ꯂꯣꯟꯗ ꯑꯄꯤꯛꯄ ꯁꯦꯟꯐꯝ ꯈꯔ ꯐꯪꯂꯒ ꯏꯃꯨꯡ ꯄꯨꯗꯨꯅ ꯂꯩꯖꯔꯤꯕꯅꯤ꯫ ꯍꯥꯏꯔꯤꯕ ꯃꯤꯑꯣꯏꯁꯤꯡ ꯑꯁꯤꯅ ꯃꯇꯝ ꯈꯔꯒꯤ ꯃꯃꯥꯡꯗ ꯋꯥꯔꯣꯜ ꯈꯔ ꯏꯕ ꯄꯦꯄꯔ ꯑꯃꯗ ꯁꯣꯏ ꯇꯧꯍꯟꯗꯨꯅ ꯃꯈꯣꯏꯒꯤ ꯁꯦꯟꯐꯝꯁꯤꯡ ꯑꯗꯨ ꯈꯖꯤꯛ ꯈꯖꯤꯛ ꯍꯟꯒꯠꯄ ꯍꯥꯏꯅ ꯁꯍꯤ ꯂꯧꯈꯤ꯫ ꯑꯗꯨꯕꯨ ꯃꯈꯣꯏꯁꯨ ꯃꯤꯑꯣꯏꯁꯤꯡ ꯑꯗꯨꯒꯨꯝꯅ ꯏꯟꯚꯦꯁꯇꯔ ꯑꯃ ꯑꯣꯏꯔꯤꯕꯅꯤ꯫ ꯃꯈꯣꯏꯅ ꯁꯦꯟꯐꯝꯁꯤꯡ ꯑꯗꯨ ꯁꯤꯖꯤꯟꯅꯈꯤꯕ ꯅꯠꯇꯦ꯫ ꯃꯤꯑꯣꯏꯁꯤꯡ ꯑꯗꯨꯁꯨ ꯁꯦꯜ ꯋꯥꯕꯗꯒꯤ ꯊꯕꯛꯁꯤꯡ ꯑꯁꯤ ꯆꯠꯊꯔꯛꯄꯅꯤ ꯍꯥꯏꯅ ꯈꯜꯂꯤ꯫ ꯃꯔꯝ ꯑꯁꯤꯅ ꯏꯟꯚꯦꯁꯇꯔ ꯈꯨꯗꯤꯡꯃꯛꯀꯤ ꯈꯜꯂꯒ ꯂꯣꯠꯇꯨꯅ ꯂꯩꯔꯤꯕ ꯃꯥꯏꯀꯦꯜ ꯑꯣꯏꯅ ꯊꯣꯔꯛꯂꯒ ꯁꯦꯟꯐꯝꯁꯤꯡ ꯑꯁꯤ ꯍꯟꯗꯣꯛꯇꯕ ꯇꯥꯔꯒꯗꯤ ꯃꯈꯣꯏꯒꯨꯝꯕ ꯃꯤꯑꯣꯏ ꯀꯌꯥ ꯄꯨꯁꯤꯜꯂꯨꯕ ꯂꯤꯗꯔꯁꯤꯡꯗꯁꯨ ꯇꯥꯏꯅꯔꯛꯇꯨꯅ ꯍꯦꯟꯅ ꯈꯨꯗꯣꯡ ꯊꯤꯅꯤꯡꯉꯥꯏ ꯑꯣꯏꯔꯒꯅꯤ ꯍꯥꯏꯈꯤ꯫ ꯅꯥꯀꯜ ꯑꯃꯔꯣꯝꯗꯁꯨ ꯅꯅꯥꯎ ꯃꯦꯁꯤꯒꯤ ꯃꯇꯥꯡꯗ ꯃꯅꯤꯄꯨꯔ ꯂꯩꯉꯥꯛꯅ ꯇꯨꯃꯤꯟꯅ ꯂꯩꯁꯤꯟꯕ ꯌꯥꯔꯣꯏ, ꯔꯕꯤ ꯈꯥꯟ꯫ ꯁꯒꯣꯜꯕꯟ ꯀꯪꯂꯥꯕꯝ ꯂꯩꯀꯥꯏꯗꯒꯤ ꯑꯔꯥꯝꯕꯝ ꯅꯅꯥꯎꯒꯤ ꯃꯦꯁꯤꯒꯤ ꯃꯇꯥꯡꯗ ꯃꯅꯤꯄꯨꯔ ꯂꯩꯉꯥꯛꯅ ꯇꯨꯃꯤꯟꯅ ꯂꯩꯁꯤꯟꯕ ꯌꯥꯔꯣꯏ꯫ ꯉꯥꯏꯍꯥꯛ ꯉꯥꯏꯍꯥꯛꯀꯤ ꯊꯕꯛ ꯂꯧꯈꯠꯄꯒꯤ ꯃꯍꯨꯠꯇ ꯆꯞ ꯆꯥꯕ ꯊꯧꯗꯣꯛ ꯑꯗꯨꯗ ꯆꯦꯟꯅꯔꯤꯕ ꯃꯤꯑꯣꯏꯁꯤꯡ ꯑꯥꯏꯟꯒꯤ ꯑꯣꯏꯕ ꯆꯩꯔꯥꯛ ꯄꯤꯒꯗꯕꯅꯤ ꯍꯥꯏꯅ MPCCꯅ ꯃꯅꯤꯄꯨꯔ ꯁꯔꯀꯥꯔꯗ ꯇꯛꯁꯤꯜꯂꯛꯂꯤ꯫ ꯉꯁꯤ ꯅꯨꯡꯊꯤꯜ ꯀꯣꯡꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝ ꯑꯃꯗ MPCCꯒꯤ ꯁ꯭ꯄꯣꯛꯁꯄꯔꯁꯟ ꯑꯣꯏꯔꯤꯕ MD Ravi ꯈꯥꯟꯅ ꯍꯥꯏ, ꯊꯧꯗꯣꯛ ꯑꯗꯨꯗ ꯆꯦꯟꯅꯔꯤꯕ ꯃꯤꯑꯣꯏꯁꯤꯡ ꯑꯗꯨ ꯀꯅꯥ ꯀꯅꯥꯅꯣ ꯄꯨꯊꯣꯛꯀꯗꯕꯅꯤ꯫ ꯁꯅꯥꯒ ꯃꯔꯤ ꯂꯩꯅꯩ ꯍꯥꯏꯔꯕꯅꯤꯅ ꯁꯅꯥꯒꯤ ꯃꯄꯨ ꯑꯗꯨ ꯀꯅꯥꯅꯣ ꯑꯊꯨꯕ ꯃꯇꯝꯗ ꯊꯤꯗꯣꯛꯀꯗꯕꯅꯤ꯫ ꯁꯅꯥ ꯂꯧꯈꯤ ꯍꯥꯏꯕꯒꯤ ꯋꯥꯀꯠ ꯄꯨꯂꯤꯁꯇ ꯂꯩꯇꯕ, FIR ꯄꯥꯟꯗꯕ ꯀꯦꯁ ꯂꯧꯈꯠꯇꯅ ꯅꯅꯥꯎꯕꯨ SI ꯖꯤꯇꯦꯟꯗ꯭ꯔꯣꯅ ꯅꯅꯥꯎꯕꯨ ꯐꯥꯔꯤꯕꯅꯣ ꯊꯤꯗꯣꯛꯄꯤꯌꯨ꯫ ꯐꯥꯔꯕ ꯃꯤꯑꯣꯏ ꯑꯃꯕꯨ ꯐꯤꯖꯤꯀꯦꯂꯤ ꯇꯣꯔꯆꯔ ꯇꯧꯕꯒꯤ ꯊꯧꯑꯣꯡ ꯑꯁꯤ ꯂꯩꯉꯥꯛꯅ ꯆꯞ ꯆꯥꯅ ꯊꯕꯛ ꯂꯧꯈꯠꯄꯤꯌꯨ꯫ ꯄꯨꯂꯤꯁꯀꯤ ꯀꯁꯇꯗꯤꯗ ꯃꯤꯆꯝ ꯁꯤꯈꯤꯕꯒꯤ ꯊꯧꯗꯣꯛ ꯃꯃꯥꯡꯗꯁꯨ ꯀꯌꯥ ꯑꯃ ꯊꯣꯛꯈ꯭ꯔꯦ꯫ ꯍꯧꯈꯤꯕ 2017ꯇ ꯄꯨꯂꯤꯁꯅ ꯐꯥꯈ꯭ꯔꯕ ꯋꯥꯍꯪ ꯄꯥꯎꯍꯪ ꯆꯠꯊꯕꯗ ꯃꯤꯑꯣꯏ ꯀꯌꯥ ꯁꯤꯈꯤꯕ ꯂꯩꯈ꯭ꯔꯦ꯫ 2019ꯗ ꯖꯣꯏꯟꯠ ꯏꯟꯇ꯭ꯔꯣꯒꯦꯁꯟ ꯁꯦꯜꯗ ꯄꯨꯂꯤꯁ ꯀꯣꯟꯁꯇꯦꯕꯜ ꯑꯣꯏꯕ ꯃꯖꯨꯔ ꯔꯍꯤꯝ ꯀꯧꯕ ꯑꯃꯁꯨ ꯁꯤꯈꯤꯕ ꯂꯩꯈ꯭ꯔꯦ꯫ ꯃꯤꯁꯤ ꯑꯁꯤꯒꯤ ꯏꯟꯀ꯭ꯋꯥꯔꯤ ꯔꯤꯄꯣꯔꯠ ꯄꯤꯈꯠꯈ꯭ꯔꯕꯁꯨ ꯃꯗꯨꯒꯤ ꯀꯥꯟꯅꯕ ꯐꯪꯈꯤꯗꯦ꯫ ꯂꯝꯗꯝ ꯑꯁꯤꯗ ꯂꯩꯉꯥꯛ ꯑꯁꯤꯅ ꯂꯣ ꯑꯦꯟ ꯑꯣꯔꯗꯔ ꯐꯔꯦ ꯍꯥꯏꯔꯒꯁꯨ ꯃꯤꯁꯤ ꯃꯤꯅꯥꯒꯤ ꯊꯧꯗꯣꯛꯇꯤ ꯂꯦꯞꯄ ꯂꯩꯇꯅ ꯊꯣꯛꯂꯤ꯫ ꯃꯤꯌꯥꯝꯅ ꯄꯨꯂꯤꯁꯇ ꯊꯝꯂꯝꯕ ꯊꯥꯖꯕ ꯂꯩꯔꯛꯇ꯭ꯔꯦ꯫ ꯑꯦꯁꯄꯤꯒꯤ ꯑꯣꯐꯤꯁꯇ ꯄꯨꯟꯅ ꯂꯩꯔꯤꯕ ꯄꯨꯂꯤꯁ ꯁ꯭ꯇꯦꯁꯟ ꯑꯃꯗ ꯊꯣꯛꯂꯤꯕ ꯊꯧꯗꯣꯛꯄꯨ ꯑꯦꯁꯄꯤꯅꯒ ꯈꯪꯗꯦ ꯍꯥꯏꯅ ꯅꯥꯟꯊꯣꯛꯅꯅꯕ ꯍꯣꯠꯅꯕ ꯌꯥꯔꯣꯏ꯫ ꯑꯦꯝꯄꯤꯁꯤꯁꯤꯅ ꯗꯤꯃꯥꯟ ꯇꯧꯔꯤꯕꯗꯨꯗꯤ ꯑꯣꯁꯤꯗꯒꯤ ꯅꯠꯇ꯭ꯔꯒꯅ ꯀꯣꯟꯁꯇꯦꯕꯜꯗꯒꯤ ꯆꯦꯟꯅꯕ ꯃꯤꯑꯣꯏꯁꯤꯡ ꯑꯥꯏꯟꯒꯤ ꯑꯣꯏꯕ ꯃꯇꯤꯛ ꯆꯥꯕ ꯗꯟꯗꯤ ꯄꯤꯅꯤꯡꯉꯥꯏ ꯑꯣꯏꯕ ꯊꯕꯛ ꯂꯧꯈꯠꯍꯟꯅꯤꯡꯉꯤ꯫ ꯁꯁꯄꯦꯟ ꯇꯧꯕꯅ ꯃꯍꯥꯛꯀꯤ ꯄꯅꯤꯁꯃꯦꯟꯅꯤ ꯍꯥꯏꯕ ꯌꯥꯔꯣꯏ ꯍꯥꯏꯅꯁꯨ ꯐꯣꯡꯗꯣꯛꯈꯤ꯫ ꯉꯁꯤꯒꯤ ꯄꯥꯎꯃꯤꯁꯤꯡ ꯎꯅꯕ ꯑꯗꯨꯗ ꯑꯦꯝꯄꯤꯁꯤꯁꯤꯒꯤ ꯚꯤꯄꯤ ꯕꯤꯗ꯭ꯌꯥꯄꯇꯤ ꯁꯦꯟꯖꯝ, ꯖꯦꯅꯔꯦꯜ ꯁꯦꯀ꯭ꯔꯦꯇꯔꯤ ꯑꯦꯗꯃꯤꯅꯤꯁꯇ꯭ꯔꯦꯁꯟ ꯑꯦꯁ ꯖꯤꯇꯦꯟ, ꯖꯦꯅꯔꯦꯜ ꯁꯦꯀ꯭ꯔꯦꯇꯔꯤ ꯔꯇꯟ ꯀꯨꯃꯥꯔꯁꯨ ꯁꯔꯨꯛ ꯌꯥꯈꯤ꯫ ꯃꯤꯇꯩ ꯐꯨꯔꯨꯞꯀꯤ ꯄꯨꯟꯁꯤꯔꯣꯜꯒ ꯊꯥꯗꯣꯛꯅꯕ ꯌꯥꯗ꯭ꯔꯕ ꯊꯥꯡꯖꯤꯡ ꯆꯤꯡꯗ ꯀꯔꯤꯒꯨꯝꯕ ꯊꯕꯛ ꯑꯃꯠꯇ ꯄꯥꯡꯊꯣꯛꯄ ꯌꯥꯔꯣꯏ ꯍꯥꯏꯅ ꯀꯦꯑꯦꯁꯑꯣꯅ ꯑꯊꯤꯡꯕ ꯊꯝꯈ꯭ꯔꯦ꯫ ꯃꯅꯤꯄꯨꯔ ꯂꯩꯁꯦꯝꯂꯛꯈꯤꯕ ꯃꯇꯝꯗꯒꯤ ꯂꯩꯔꯛꯂꯕ ꯃꯤꯇꯩ ꯂꯥꯏꯅꯤꯡꯒꯤꯗ ꯅꯠꯇꯅ ꯃꯤꯇꯩ ꯐꯨꯔꯨꯞꯀꯤ ꯄꯨꯟꯁꯤꯔꯣꯜꯒ ꯇꯠꯅ ꯊꯥꯅꯕ ꯌꯥꯗ꯭ꯔꯕ ꯃꯥꯏꯀꯩ ꯉꯥꯛꯄ ꯂꯥꯏꯒꯤ ꯈꯨꯕꯝ ꯑꯃ ꯑꯣꯏꯅ ꯂꯩꯔꯛꯂꯕ ꯊꯥꯡꯖꯤꯡ ꯆꯤꯡꯕꯨ ꯀꯨꯀꯤ ꯀꯥꯡꯂꯨꯞ ꯈꯔꯅ ꯊꯥꯡꯇꯤꯡ ꯍꯥꯏꯅ ꯃꯃꯤꯡ ꯊꯣꯟꯖꯤꯟꯗꯨꯅ ꯃꯤꯇꯩꯁꯤꯡꯒꯤ ꯄꯨꯋꯥꯔꯤ ꯃꯨꯊꯠꯅꯅꯕ ꯍꯣꯠꯅꯔꯛꯄꯗ ꯅꯠꯇꯅ ꯆꯤꯡ ꯑꯁꯤꯗ ꯇꯝꯄꯥꯛꯇ ꯈꯨꯟꯗꯥꯕ ꯀꯥꯡꯂꯨꯞꯁꯤꯡ ꯅꯠꯇ꯭ꯔꯒꯅ ꯇꯝꯄꯥꯛꯇ ꯕꯦꯁ ꯇꯧꯕ ꯑꯣꯔꯒꯅꯥꯏꯖꯦꯁꯟ ꯑꯃꯠꯇꯅ ꯊꯕꯛ ꯑꯃꯠꯇ ꯄꯥꯏꯈꯠꯄ ꯌꯥꯔꯣꯏ ꯍꯥꯏꯅ ꯀꯦꯑꯦꯁꯑꯣ ꯍꯥꯏꯕ ꯀꯨꯀꯤꯒꯤ ꯑꯣꯔꯒꯅꯥꯏꯖꯦꯁꯟ ꯑꯃꯅ ꯑꯊꯤꯡꯕ ꯊꯝꯖꯤꯜꯂꯛꯈ꯭ꯔꯦ ꯍꯥꯏꯔꯤ꯫ ꯄꯥꯎ ꯑꯁꯤꯅ ꯃꯈꯥ ꯇꯥꯅ ꯍꯥꯏꯔꯤꯕꯗꯤ ꯀꯨꯀꯤ ꯁ꯭ꯇꯨꯗꯦꯟꯠꯁ ꯑꯣꯔꯒꯅꯥꯏꯖꯦꯁꯟ, ꯀꯦꯑꯦꯁꯑꯣ, ꯍꯦꯡꯂꯦꯞ ꯕ꯭ꯂꯣꯛꯀꯤ ꯏꯟꯐꯣꯔꯃꯦꯁꯟ ꯑꯦꯟ ꯄꯕ꯭ꯂꯤꯁꯤꯇꯤ ꯗꯤꯄꯥꯔꯠꯃꯦꯟꯠꯅ ꯊꯥꯗꯣꯔꯛꯄꯅꯤ ꯍꯥꯏꯕ ꯆꯦꯔꯣꯜ ꯑꯃꯅ ꯊꯥꯡꯖꯤꯡ ꯆꯤꯡꯗ ꯆꯠꯂꯤꯕ ꯃꯦ 5ꯗꯒꯤ ꯑꯊꯤꯡꯕ ꯊꯝꯂꯦ ꯍꯥꯏꯕꯁꯤ ꯐꯣꯡꯗꯣꯔꯛꯄꯅꯤ꯫ ꯀꯨꯀꯤꯒꯤ ꯃꯔꯣꯜꯗ ꯂꯣꯏꯈꯥꯏ ꯍꯥꯏꯅꯁꯨ ꯈꯪꯅꯕ ꯊꯥꯡꯖꯤꯡ ꯆꯤꯡꯗ ꯇꯝꯄꯥꯛꯀꯤ ꯂꯅꯥꯏ ꯃꯤꯑꯣꯏꯁꯤꯡ ꯑꯃꯗꯤ ꯇꯝꯄꯥꯛꯇ ꯕꯦꯁ ꯇꯧꯕ ꯒ꯭ꯔꯨꯞꯁꯤꯡꯅ ꯆꯪꯁꯤꯜꯂꯛꯇꯨꯅ ꯀꯨꯀꯤꯁꯤꯡꯅ ꯌꯥꯕ ꯉꯝꯂꯣꯏꯗꯕ ꯑꯃꯗꯤ ꯃꯔꯝ ꯆꯥꯗꯕ ꯊꯕꯛ ꯊꯧꯔꯝꯁꯤꯡ ꯄꯥꯡꯊꯣꯛꯇꯨꯅ ꯃꯐꯝ ꯑꯁꯤꯗ ꯆꯔꯥꯡꯅꯕ ꯊꯣꯛꯍꯟꯅꯅꯕ ꯏꯗꯠ ꯇꯠꯇꯅ ꯍꯣꯠꯅꯔꯛꯄ ꯑꯁꯤꯅ ꯃꯔꯝ ꯑꯣꯏꯗꯨꯅ ꯀꯦꯑꯦꯁꯑꯣꯗ ꯅꯨꯡꯉꯥꯏꯇꯕ ꯄꯣꯛꯍꯜꯂꯦ꯫ ꯑꯁꯤꯒꯨꯝꯕ ꯇꯝꯄꯥꯛꯇ ꯕꯦꯁ ꯇꯧꯕ ꯀꯥꯡꯕꯨꯅ ꯆꯠꯊꯔꯤꯕ ꯊꯧꯑꯣꯡꯁꯤꯡ ꯑꯁꯤ ꯃꯐꯝ ꯑꯗꯨꯗ ꯈꯨꯟꯗꯥꯔꯤꯕ ꯃꯤꯌꯥꯝ ꯅꯠꯇ꯭ꯔꯒꯅ ꯆꯤꯐꯀꯤ ꯑꯌꯥꯕ ꯌꯥꯎꯗꯅ ꯄꯥꯡꯊꯣꯛꯄ ꯑꯣꯏꯕ ꯃꯔꯝꯅ ꯃꯈꯣꯏꯒꯤ ꯊꯧꯑꯣꯡꯁꯤꯡ ꯑꯁꯤ ꯑꯟꯏꯊꯤꯀꯦꯜ ꯑꯣꯏ꯫ ꯇꯝꯄꯥꯛꯇ ꯕꯦꯁ ꯇꯧꯕ ꯀꯥꯡꯕꯨꯁꯤꯡ ꯑꯁꯤꯅ ꯊꯥꯡꯖꯤꯡ ꯆꯤꯡꯗ ꯂꯥꯛꯇꯨꯅ ꯄꯥꯡꯊꯣꯛꯂꯤꯕ ꯊꯕꯛꯁꯤꯡ ꯑꯗꯨ ꯃꯐꯝ ꯑꯗꯨꯗ ꯈꯨꯟꯗꯥꯔꯤꯕ ꯃꯤꯌꯥꯝꯒꯤ ꯌꯥꯏꯐꯅꯕ ꯑꯣꯏꯒꯦꯔꯥ ꯅꯠꯇ꯭ꯔꯒꯅ ꯖꯦꯅꯔꯦꯜ ꯄꯕ꯭ꯂꯤꯛ ꯄꯨꯝꯕꯒꯤ ꯌꯥꯏꯐꯅꯕ ꯑꯣꯏꯒꯦꯔꯥ, ꯍꯥꯟꯅꯅ ꯃꯥꯡꯖꯧꯅꯅ ꯃꯐꯝ ꯑꯗꯨꯗ ꯇꯥꯔꯤꯕ ꯃꯤꯌꯥꯝꯒꯤ ꯑꯋꯥꯕ ꯅꯠꯇ꯭ꯔꯒꯅ ꯆꯤꯐꯀꯤ ꯑꯌꯥꯕ ꯂꯧꯗ꯭ꯔꯕꯗꯤ, ꯃꯤꯌꯥꯝꯒꯤ ꯑꯌꯥꯕ ꯅꯠꯇ꯭ꯔꯒꯅ ꯆꯤꯐꯀꯤ ꯑꯌꯥꯕ ꯂꯧꯗ꯭ꯔꯕꯗꯤ ꯃꯇꯨꯡ ꯇꯥꯔꯛꯄꯗ ꯑꯁꯤꯒꯨꯝꯕ ꯊꯕꯛ ꯑꯃꯠꯇ ꯄꯥꯡꯊꯣꯛꯄ ꯌꯥꯔꯣꯏ꯫ ꯀꯔꯤꯒꯨꯝꯕ ꯍꯥꯏꯔꯤꯕ ꯋꯥꯐꯝ ꯑꯁꯤꯒꯤ ꯃꯥꯌꯣꯛꯇ ꯇꯝꯄꯥꯛꯇ ꯕꯦꯁ ꯇꯧꯕ ꯀꯥꯡꯕꯨꯁꯤꯡꯅ ꯊꯕꯛ ꯆꯠꯊꯔꯛꯄ ꯇꯥꯔꯕꯗꯤ, ꯏꯟꯗꯤꯖꯤꯅꯁ ꯇ꯭ꯔꯥꯏꯕꯦꯜꯁꯤꯡꯒꯤ ꯍꯛꯀꯤ ꯂꯩꯔꯤꯕ ꯆꯠꯅ ꯀꯥꯡꯂꯣꯟ ꯊꯨꯒꯥꯏꯕ ꯑꯣꯏꯅ ꯂꯧꯗꯨꯅ ꯀꯨꯀꯤꯁꯤꯡꯗ ꯍꯛꯊꯦꯡꯅꯅ ꯆꯦꯂꯦꯟꯖ ꯇꯧꯕꯅꯤ ꯍꯥꯏꯅ ꯂꯧꯒꯅꯤ ꯍꯥꯏꯅꯁꯨ ꯆꯦꯔꯣꯜ ꯑꯁꯤꯗ ꯄꯜꯂꯤ꯫ ꯇꯨꯡꯗ ꯂꯩꯇꯥꯕ ꯅꯨꯡꯁꯤ ꯆꯥꯟꯅ ꯂꯩꯃꯤꯟꯅꯕ ꯑꯃꯗꯤ ꯃꯥꯟꯅꯕ ꯈꯨꯟꯅꯥꯏ ꯑꯃ ꯂꯥꯛꯍꯟꯅꯅꯕꯒꯤꯗꯃꯛ ꯊꯥꯡꯖꯤꯡ ꯆꯤꯡꯗ ꯈꯨꯟꯗꯥꯔꯤꯕ ꯃꯤꯌꯥꯝꯒꯤ ꯑꯅꯤꯡꯕ ꯑꯃꯗꯤ ꯄꯨꯛꯅꯤꯡ ꯋꯥꯈꯜꯕꯨ ꯔꯦꯁꯄꯦꯛ ꯇꯧꯕꯤꯅꯅꯕꯁꯨ ꯑꯣꯔꯒꯅꯥꯏꯖꯦꯁꯟ ꯑꯁꯤꯅ ꯆꯦꯔꯣꯜ ꯑꯁꯤꯗ ꯑꯄꯤꯜ ꯇꯧꯔꯛꯂꯤ꯫ ꯂꯩꯈꯤꯗ꯭ꯔꯕ ꯑꯔꯥꯝꯕꯝ ꯅꯅꯥꯎꯒꯤ ꯏꯃꯨꯡꯗ LMGꯅ ꯂꯨꯄꯥ 16,000 ꯃꯇꯦꯡ ꯄꯥꯡꯈ꯭ꯔꯦ꯫ ꯁꯒꯣꯜꯕꯟ ꯀꯦꯟꯗ꯭ꯔꯒꯤ ꯃꯅꯨꯡ ꯆꯟꯅ ꯀꯪꯂꯥꯕꯝ ꯂꯩꯀꯥꯏꯗ ꯂꯩꯕ ꯑꯔꯥꯝꯕꯝ ꯅꯅꯥꯎꯒꯤ ꯏꯃꯨꯡꯗ ꯉꯁꯤ ꯂꯥꯏꯛ ꯃꯥꯏꯟꯗꯦꯗ ꯒ꯭ꯔꯨꯞ LMG ꯃꯅꯤꯄꯨꯔꯗ ꯈꯨꯗꯛꯀꯤ ꯑꯣꯏꯅ ꯂꯨꯄꯥ 16,000 ꯇꯦꯡ ꯄꯥꯡꯗꯨꯅ ꯏꯃꯨꯡ ꯑꯁꯤꯒꯤ ꯑꯋꯥꯕꯗ ꯃꯇꯦꯡ ꯄꯥꯡꯈ꯭ꯔꯦ ꯍꯥꯏꯔꯤ꯫ ꯄꯟꯕ ꯌꯥꯕꯗꯤ ꯍꯧꯈꯤꯕ ꯃꯦ 2ꯒꯤ ꯅꯨꯡꯊꯤꯜꯗ ꯃꯁꯥꯃꯛꯀꯤ ꯏꯃꯨꯡꯗ ꯃꯅꯤꯄꯨꯔ ꯄꯨꯂꯤꯁꯀꯤ SI ꯑꯃꯅ ꯂꯨꯆꯤꯡꯕ ꯇꯤꯝ ꯑꯃꯅ ꯁꯅꯥ ꯄꯨꯊꯣꯔꯛꯎ ꯍꯥꯏꯗꯨꯅ ꯏꯟꯚꯦꯁꯇꯤꯒꯦꯁꯟ ꯆꯠꯊꯔꯤꯉꯩ ꯆꯩꯔꯛꯇ ꯃꯁꯥꯃꯛꯀꯤ ꯏꯃꯨꯡꯗ ꯈꯨꯗꯛꯇ ꯋꯥꯟꯊꯔꯛꯇꯨꯅ ꯌꯥꯝꯅ ꯆꯤꯡꯅꯅꯤꯡꯉꯥꯏ ꯑꯣꯏꯕ ꯃꯑꯣꯡꯗ ꯅꯅꯥꯎ ꯂꯩꯈꯤꯗꯕꯒꯤ ꯄꯥꯎ TV ꯅ꯭ꯌꯨꯖꯁꯤꯡ ꯑꯃꯗꯤ ꯁꯣꯁꯤꯌꯦꯜ ꯃꯦꯗꯤꯌꯥꯗ ꯊꯦꯡꯅꯕꯗꯒꯤ LMG Manipur executive ꯀꯥꯎꯟꯁꯤꯜꯅ ꯄꯨꯊꯣꯛꯇꯨꯅ ꯈꯟꯅꯔꯕ ꯃꯇꯨꯡ 49ꯔꯛ ꯁꯨꯕ ꯇꯦꯡꯕꯥꯡ ꯑꯣꯏꯅ ꯉꯁꯤ ꯂꯨꯄꯥ 16,000 ꯂꯩꯈꯤꯗ꯭ꯔꯕ ꯅꯅꯥꯎꯒꯤ ꯌꯨꯝꯗ ꯆꯠꯇꯨꯅ ꯃꯍꯥꯛꯀꯤ ꯂꯣꯏꯅꯕꯤꯒꯤ ꯃꯐꯝꯗ LMGꯒꯤ ꯊꯧꯃꯤꯁꯤꯡꯅ ꯈꯨꯠꯁꯤꯟꯅꯈꯤ꯫ ꯉꯁꯤꯒꯤ ꯇꯦꯡꯕꯥꯡ ꯈꯣꯡꯆꯠ ꯑꯗꯨ ꯒ꯭ꯔꯨꯞ ꯑꯁꯤꯒꯤ ꯄ꯭ꯔꯦꯁꯤꯗꯦꯟꯠ L ꯀꯨꯟꯖꯀꯤꯁꯣꯔ ꯁꯔꯃꯅ ꯂꯨꯆꯤꯡꯈꯤ꯫ ꯈꯣꯡꯆꯠ ꯑꯗꯨꯗ ꯒ꯭ꯔꯨꯞ ꯑꯁꯤꯒꯤ ꯁꯦꯀ꯭ꯔꯦꯇꯔꯤ ꯑꯣꯖꯤꯠ ꯁꯣꯔꯣꯈꯥꯏꯕꯝ, ꯄꯕ꯭ꯂꯤꯁꯤꯇꯤ ꯁꯦꯀ꯭ꯔꯦꯇꯔꯤ ꯔꯥꯀꯦꯁ ꯅꯥꯎꯔꯦꯝ ꯑꯃꯗꯤ ꯗꯣꯛꯇꯔ ꯏꯇꯤꯟ ꯃꯥꯏꯕꯝ, ꯗꯣꯛꯇꯔ ꯏꯅꯥꯎꯕ ꯅꯣꯡꯃꯥꯏꯊꯦꯝ, ꯔꯥꯟꯖꯤꯠ ꯀꯥꯡꯖꯝ, ꯁꯨꯔꯦꯟꯗ꯭ꯔ ꯅꯤꯉꯣꯝꯕ, ꯃꯥꯏꯕꯝ ꯁꯨꯕꯤꯇꯥ ꯗꯦꯕꯤ, KK ꯋꯥꯍꯦꯡꯕꯝ, ꯃꯥꯏꯕꯝ ꯕꯣꯏꯅꯥꯎ, ꯂꯤꯑꯣ ꯅꯥꯃꯩꯔꯥꯛꯄꯝ, P Rajendro, ꯀꯦꯅꯦꯗꯤ ꯑꯃꯗꯤ ꯁꯟꯖꯤꯠ ꯀꯨꯃꯥꯔꯅꯆꯤꯡꯕ ꯃꯔꯨꯑꯣꯏꯕ ꯃꯦꯝꯕꯔꯁꯤꯡꯁꯨ ꯁꯔꯨꯛ ꯌꯥꯈꯤ꯫ ꯐꯥꯔꯃꯥꯁꯤ ꯗꯨꯀꯥꯟ ꯍꯥꯡꯕꯒꯤ ꯑꯌꯥꯕ ꯄꯤꯔꯤꯕ ꯗ꯭ꯔꯒ ꯂꯥꯏꯁꯦꯟꯁꯤꯡ ꯑꯣꯊꯣꯔꯤꯇꯤꯅ ꯆꯠꯅ ꯀꯥꯡꯂꯣꯟ ꯑꯃ ꯅꯥꯏꯗꯅ ꯂꯥꯏꯁꯦꯟꯁ ꯄꯪꯄꯤꯗ ꯄꯤꯕꯅ ꯃꯔꯝ ꯑꯣꯏꯔꯒ ꯐꯥꯔꯃꯥꯁꯤ ꯀꯌꯥꯗꯤ ꯆꯠꯅ ꯀꯥꯡꯂꯣꯟꯒꯤ ꯋꯥꯡꯃꯗ ꯍꯥꯡꯕ ꯊꯦꯡꯅꯔꯦ ꯍꯥꯏꯅ UPAMꯅ ꯐꯣꯡꯗꯣꯔꯛꯂꯤ꯫ Unemployed Pharmacist Association of Manipur, UPAMꯒꯤ finance secretary A Rajesh ꯃꯤꯇꯩꯅ ꯃꯦꯗꯤꯌꯥꯗ ꯐꯣꯡꯗꯣꯛꯈꯤꯕꯗ, ꯐꯥꯔꯃꯥꯁꯤ ꯗꯨꯀꯥꯟ ꯍꯥꯡꯂꯤꯕꯁꯤꯡ ꯑꯁꯤ ꯆꯠꯅ ꯀꯥꯡꯂꯣꯟ ꯆꯨꯝꯅ ꯍꯥꯡꯕ꯭ꯔꯥ ꯍꯥꯏꯕꯒꯤ ꯃꯇꯥꯡꯗ ꯌꯦꯡꯁꯤꯟꯕꯒꯤ ꯊꯕꯛ ꯃꯈꯥ ꯆꯠꯊꯔꯛꯄ ꯑꯣꯏꯅ ꯉꯁꯤꯁꯨ ꯖꯦꯅꯤꯝꯁ ꯄꯣꯔꯣꯝꯄꯥꯠꯀꯤ ꯑꯀꯣꯏꯕꯗ ꯐꯝꯂꯤꯕ ꯐꯥꯔꯃꯥꯁꯤꯁꯤꯡ ꯌꯦꯡꯁꯤꯟꯕꯒꯤ ꯊꯕꯛ ꯆꯠꯊꯈ꯭ꯔꯦ꯫ ꯑꯦꯁꯣꯁꯤꯌꯦꯁꯟ ꯑꯁꯤꯒꯤ ꯄ꯭ꯔꯦꯁꯤꯗꯦꯟꯠ TS ꯁꯨꯃꯣꯟꯅ ꯂꯨꯆꯤꯡꯗꯨꯅ ꯆꯠꯊꯈꯤꯕ ꯌꯦꯡꯁꯤꯟꯕꯒꯤ ꯊꯕꯛ ꯑꯗꯨꯗ ꯑꯦꯁꯣꯁꯤꯌꯦꯁꯟꯒꯤ ꯊꯧꯄꯨꯕꯁꯤꯡ ꯑꯃꯗꯤ JN hospital pharmacy ꯑꯦꯁꯣꯁꯤꯌꯦꯁꯟꯒꯤ ꯃꯦꯝꯕꯔ ꯀꯌꯥꯁꯨ ꯁꯔꯨꯛ ꯌꯥꯈꯤ, ꯂꯣꯏꯅꯅ ꯐꯥꯔꯃꯥꯁꯤꯁꯤꯡꯗ ꯆꯪꯗꯨꯅ ꯌꯦꯡꯁꯤꯟꯈꯤ꯫ ꯃꯗꯨꯗ ꯐꯥꯔꯃꯥꯁꯤ ꯑꯃ ꯐꯝꯕꯒꯤ ꯆꯠꯅ ꯀꯥꯡꯂꯣꯟ ꯑꯃꯠꯇ ꯏꯟꯗꯕ, ꯂꯥꯏꯁꯦꯟꯁ ꯃꯇꯝ ꯍꯦꯜꯂꯕ ꯑꯃꯁꯨꯡ ꯏꯃꯨꯡ ꯑꯣꯏꯅ ꯁꯤꯖꯤꯟꯅꯕ ꯃꯐꯝꯗ ꯐꯥꯔꯃꯥꯁꯤ ꯍꯥꯡꯕ ꯌꯥꯎꯅ ꯆꯠꯅ ꯀꯥꯡꯂꯣꯟ ꯀꯥꯏꯅ ꯍꯥꯡꯂꯝꯕ ꯀꯌꯥ ꯊꯦꯡꯅꯈꯤ ꯍꯥꯏꯔꯤ꯫ ꯍꯤꯔꯝ ꯑꯁꯤꯗ ꯃꯔꯤ ꯂꯩꯅꯕ ꯑꯣꯊꯣꯔꯤꯇꯤꯅ ꯌꯦꯡꯁꯤꯟꯕꯒꯤ ꯑꯄꯥꯝꯕꯁꯨ ꯃꯍꯥꯛꯅ ꯐꯣꯡꯗꯣꯛꯈꯤ꯫ ꯄꯣꯄꯤ ꯊꯥꯔꯤꯕꯁꯤꯡ ꯍꯤꯡꯅꯅꯕꯒꯤ ꯂꯝꯕꯤ ꯄꯤꯕꯒꯤ ꯃꯍꯨꯠꯇ ꯑꯥꯎꯠꯂꯣꯅꯤ ꯍꯥꯏꯅ ꯂꯥꯎꯊꯣꯛꯇꯨꯅ ꯆꯩꯔꯥꯛ ꯄꯤꯒꯗꯕꯅꯤ, ꯍꯥꯎꯃꯤ꯫ ꯃꯅꯤꯄꯨꯔ ꯂꯩꯉꯥꯛꯅ ꯁꯦꯟꯇꯔ ꯂꯩꯉꯥꯛꯇ ꯆꯤꯡꯒꯤ ꯂꯝꯗ ꯄꯣꯄꯤ ꯊꯥꯔꯝꯕꯁꯤꯡꯗ ꯍꯤꯡꯅꯅꯕꯒꯤ ꯂꯝꯕꯤ ꯄꯤꯕꯤꯌꯨ ꯍꯥꯏꯅ ꯍꯟꯖꯤꯟ ꯍꯟꯖꯤꯟ ꯇꯛꯅꯔꯤꯕꯁꯤ ꯃꯔꯝ ꯆꯥꯗꯦ꯫ ꯃꯁꯤꯃꯛ ꯁꯦꯟꯇꯔ ꯂꯩꯉꯥꯛꯅ ꯈꯪꯕꯗꯒꯤ ꯃꯇꯦꯡ ꯄꯤꯔꯛꯇꯕꯅꯤ ꯍꯥꯏꯕꯁꯤ ꯃꯅꯤꯄꯨꯔ ꯂꯩꯉꯥꯛꯅꯁꯨ ꯈꯪꯐꯝ ꯊꯣꯛꯏ ꯍꯥꯏꯅ ꯐꯦꯗꯔꯦꯁꯟ ꯑꯣꯐ ꯍꯥꯎꯃꯤꯒꯤ ꯖꯦꯅꯔꯦꯜ ꯁꯦꯀ꯭ꯔꯦꯇꯔꯤ, ꯌꯨꯊ ꯋꯤꯡꯒꯤ ꯊꯧ ꯄꯨꯔꯤꯕ ꯀꯦ ꯖꯣꯟꯁꯟꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯄꯣꯄꯤ ꯀꯅꯥꯅ ꯊꯥꯕꯒꯦ, ꯃꯈꯣꯏ ꯀꯗꯥꯏꯗꯒꯤ ꯂꯥꯛꯄꯅꯣ, ꯑꯇꯣꯞꯄ ꯐꯨꯔꯨꯞꯅ ꯊꯥꯗꯅ ꯃꯈꯣꯏ ꯈꯛꯇꯅ ꯊꯥꯔꯤꯕꯁꯤꯒꯤ ꯃꯔꯝ ꯃꯅꯤꯄꯨꯔ ꯂꯩꯉꯥꯛꯅ ꯈꯪꯅ ꯈꯪꯅ ꯄꯣꯄꯤ ꯊꯥꯔꯤꯕꯁꯤꯡꯕꯨ ꯌꯣꯛꯈꯠꯄꯒꯤ ꯃꯑꯣꯡꯗ ꯃꯈꯣꯏꯒꯤ ꯍꯤꯡꯅꯅꯕꯒꯤ ꯂꯝꯕꯤ ꯄꯤꯅꯅꯕ ꯍꯣꯠꯅꯕꯁꯤ ꯂꯩꯉꯥꯛꯀꯤ ꯑꯔꯥꯟꯕ ꯈꯣꯡꯊꯥꯡꯅꯤ, ꯃꯁꯤ ꯍꯟꯗꯣꯛꯐꯝ ꯊꯣꯛꯏ ꯍꯥꯏꯔꯤ꯫ ꯍꯦꯔꯣꯏꯟ ꯄꯥꯎꯗꯔ, ꯀꯥꯅꯤ ꯁꯨꯡꯕꯒꯤ ꯄꯥꯝꯕꯤ ꯊꯥꯔꯝꯕꯁꯤꯡꯗ ꯍꯤꯡꯅꯅꯕꯒꯤ ꯂꯝꯕꯤ ꯂꯨꯅ ꯌꯥꯅ ꯄꯤꯕ ꯇꯥꯔꯒꯗꯤ ꯗ꯭ꯔꯒ, ꯀꯥꯅꯤ, ꯕ꯭ꯔꯥꯎꯟ ꯁꯨꯒꯔ, ꯒꯟꯖꯥ ꯀꯔꯕꯥꯔ ꯇꯧꯕꯁꯤꯡꯁꯨ ꯃꯅꯤꯄꯨꯔ ꯂꯩꯉꯥꯛꯅ ꯐꯥꯕꯒꯤ ꯃꯍꯨꯠꯇ ꯍꯤꯡꯅꯅꯕꯒꯤ ꯂꯝꯕꯤ ꯄꯤꯒꯗꯧꯔꯤꯕ꯭ꯔꯥ? ꯄꯣꯄꯤ ꯊꯥꯕꯗ ꯄꯨꯛꯅꯤꯡ ꯊꯧꯒꯠꯄꯅ ꯄꯣꯄꯤ ꯄ꯭ꯂꯥꯟꯇꯦꯁꯟ ꯇꯧꯕ ꯃꯤꯑꯣꯏꯒꯤ ꯃꯁꯤꯡ ꯍꯦꯟꯒꯠꯀꯅꯤ꯫ ꯉꯁꯤ ꯐꯥꯎꯕ ꯄꯣꯄꯤ ꯊꯥꯔꯤꯕꯁꯤꯡ ꯐꯥꯗꯨꯅ ꯂꯣꯒꯤ ꯑꯣꯏꯕ ꯊꯕꯛ ꯑꯃꯠꯇ ꯂꯧꯈꯠꯇꯕ ꯑꯁꯤꯅ ꯄꯣꯄꯤ ꯊꯥꯕ ꯃꯤꯒꯤ ꯃꯁꯤꯡ ꯍꯦꯟꯒꯠꯂꯛꯄꯅꯤ ꯍꯥꯏꯔꯤ꯫ ꯁ꯭ꯇꯥꯐ 40 ꯔꯣꯝ ꯂꯩꯕ ꯁꯨꯒꯅꯨ ꯁꯕ ꯗꯤꯁꯇ꯭ꯔꯤꯛ ꯍꯣꯁꯄꯤꯇꯥꯜꯗ ꯁ꯭ꯇꯥꯐ ꯅꯤꯄꯥꯟ ꯈꯛ ꯂꯩꯔꯝꯕꯒ ꯂꯣꯏꯅꯅ ꯑꯅꯥꯕꯒꯤ ꯐꯃꯨꯡꯁꯤꯡ ꯇꯨꯃꯤꯠ ꯐꯥꯎꯕ ꯄꯥꯏꯔꯝꯗ꯭ꯔꯦ꯫ ꯍꯣꯁꯄꯤꯇꯥꯜ ꯑꯁꯤꯗ ꯑꯐꯕ ꯑꯅꯥꯕ ꯌꯦꯡꯒꯗꯕ ꯃꯦꯆꯤꯟ ꯂꯩꯇꯕꯅ ꯗꯣꯛꯇꯔ ꯃꯁꯤꯡ ꯁꯨꯅ ꯂꯥꯛꯇꯕꯅꯤ, ꯑꯅꯥꯕꯁꯤꯡꯁꯨ ꯂꯥꯌꯦꯡꯕ ꯂꯥꯛꯇꯕꯗꯒꯤ ꯍꯣꯁꯄꯤꯇꯥꯜ ꯑꯁꯤꯒꯤ ꯐꯃꯨꯡꯁꯤꯡ ꯇꯨꯃꯤꯠ ꯐꯥꯎꯕ ꯄꯥꯏꯗꯕꯅꯤ, MO in-charge. ꯁꯨꯒꯅꯨꯗ ꯂꯩꯕ ꯁꯕ ꯗꯤꯁꯇ꯭ꯔꯤꯛ ꯍꯣꯁꯄꯤꯇꯥꯜ ꯍꯥꯏꯅ ꯏꯕ CHC ꯍꯥꯏꯅꯁꯨ ꯏꯔꯝꯕꯗ ꯃꯤꯌꯥꯝ ꯋꯥꯈꯜ ꯇꯥꯕ ꯉꯝꯗꯕꯒ ꯂꯣꯏꯅꯅ ꯃꯀꯣꯛ ꯉꯥꯎꯔꯦ꯫ ꯂꯣꯏꯅꯅ ꯁ꯭ꯇꯥꯐ 40 ꯔꯣꯝ ꯂꯩꯕ ꯍꯣꯁꯄꯤꯇꯥꯜ ꯑꯁꯤꯗ ꯁ꯭ꯇꯥꯐ ꯅꯤꯄꯥꯟ ꯈꯛ ꯂꯩꯕ ꯊꯦꯡꯅꯔꯛꯈꯤꯕꯒ ꯂꯣꯏꯅꯅ ꯑꯅꯥꯕ ꯑꯃꯠꯇ ꯍꯣꯁꯄꯤꯇꯥꯜ ꯑꯁꯤꯗ ꯂꯥꯌꯦꯡꯕ ꯂꯥꯛꯇꯕꯗꯒꯤ ꯑꯅꯥꯕ ꯍꯤꯞꯅꯅꯕ ꯊꯥꯕ ꯐꯃꯨꯡꯁꯤꯡ ꯇꯨꯃꯤꯠ ꯐꯥꯎꯕ ꯄꯥꯏꯗꯅ ꯄꯨꯝꯍꯥꯡ ꯍꯥꯡꯗꯨꯅ ꯂꯩꯔꯝꯂꯦ꯫ ꯂꯩꯉꯥꯛꯅ ꯌꯦꯡꯁꯤꯟꯕꯤꯅꯕ ꯁꯨꯒꯅꯨ ꯑꯄꯨꯟꯕ ꯂꯨꯞ SALꯒꯤ ꯃꯥꯏꯀꯩꯗꯒꯤ ꯑꯄꯤꯜ ꯇꯧꯔꯛꯂꯤ꯫ ꯉꯁꯤ ꯂꯨꯞꯀꯤ ꯊꯧꯃꯤꯁꯤꯡꯅ ꯍꯣꯁꯄꯤꯇꯥꯜꯒꯤ ꯑꯋꯥꯠ ꯑꯄꯥ ꯌꯦꯡꯁꯤꯟꯕ ꯆꯠꯂꯨꯕ ꯃꯇꯝꯗ ꯗꯣꯛꯇꯔ ꯇꯔꯦꯠ ꯂꯩꯕꯒꯤ ꯃꯅꯨꯡꯗ ꯑꯥꯌꯨꯁꯀꯤ ꯗꯣꯛꯇꯔ ꯑꯃꯅ OPD ꯐꯝꯗꯨꯅ ꯂꯩꯔꯝꯈꯤ꯫ ꯍꯣꯁꯄꯤꯇꯥꯜꯒꯤ ꯑꯋꯥꯠ ꯑꯄꯥ ꯍꯪꯂꯨꯕꯗ MO in-charge meeting ꯆꯠꯈꯤ, ꯏꯟꯆꯥꯔꯖꯒ ꯑꯣꯏꯅ ꯋꯥꯔꯤ ꯁꯥꯕꯤꯔꯣ ꯍꯥꯏꯔꯛꯄꯗꯒꯤ ꯍꯣꯁꯄꯤꯇꯥꯜꯒꯤ ꯑꯀꯣꯏꯕꯒꯤ ꯐꯤꯕꯝ ꯈꯔ ꯌꯦꯡꯕꯗ ꯑꯅꯥꯕ ꯈꯔ ꯃꯄꯥꯟꯗ ꯐꯝꯂꯝꯃꯤ꯫ ꯂꯨꯞꯀꯤ ꯃꯦꯝꯕꯔꯁꯤꯡꯅ ꯀꯔꯤ ꯑꯅꯥꯕꯅꯣ, ꯗꯣꯛꯇꯔ ꯂꯩꯕꯅꯤ ꯆꯪꯉꯨ ꯍꯥꯏꯔꯨꯕꯗ ꯑꯩꯈꯣꯏꯒꯤ ꯂꯝ ꯂꯥꯞꯅ ꯒꯥꯏꯅꯤꯒꯤ ꯗꯣꯛꯇꯔꯗ ꯌꯦꯡꯍꯟꯒꯦ ꯍꯥꯏꯅ ꯂꯥꯛꯄꯅꯦ꯫ ꯑꯩꯈꯣꯏꯗꯤ ꯂꯝ ꯂꯥꯞꯅ ꯒꯥꯏꯅꯤꯒꯤ ꯗꯣꯛꯇꯔꯗ ꯌꯦꯡꯍꯟꯒꯦ ꯍꯥꯏꯅ ꯂꯥꯛꯄꯅꯦ꯫ ꯒꯥꯏꯅꯤ ꯗꯣꯛꯇꯔ ꯂꯩꯇ꯭ꯔꯕꯅꯤꯅ ꯂꯦꯝꯅ ꯍꯟꯕ ꯇꯥꯔꯦ" ꯍꯥꯏꯅ ꯈꯨꯝꯂꯛꯈꯤ꯫ ꯑꯅꯥꯕ ꯑꯃꯗ ꯑꯃꯨꯛ ꯍꯪꯂꯨꯕꯗ, "ꯑꯩꯗꯤ ꯌꯥ ꯌꯦꯡꯒꯦ ꯂꯥꯛꯄꯅꯤ꯫ ꯗꯦꯟꯇꯤꯁꯀꯤ ꯗꯣꯛꯇꯔ ꯂꯥꯛꯇꯕꯅꯤꯅ ꯐꯥꯔꯃꯥꯁꯤꯗꯒꯤ ꯄꯦꯟ ꯀꯤꯂꯔ ꯂꯩꯔꯒ ꯍꯜꯂꯒꯦ" ꯍꯥꯏꯔꯛꯈꯤ꯫ ꯅꯨꯡꯊꯤꯜ ꯄꯨꯡ 4 ꯇꯥꯕꯗ MO in-charge ꯂꯥꯛꯄꯗꯒꯤ ꯂꯨꯞꯀꯤ ꯃꯦꯝꯕꯔꯁꯤꯡꯒ MOꯒ ꯐꯝꯃꯤꯟꯅꯗꯨꯅ ꯋꯥꯔꯤ ꯁꯥꯟꯅꯈꯤ꯫ ꯍꯣꯁꯄꯤꯇꯥꯜ ꯑꯁꯤ ꯏꯆꯤꯛ ꯆꯤꯛꯏ, ꯑꯅꯥꯕ ꯀꯌꯥ ꯎꯗꯦ, ꯀꯔꯤꯒꯤꯅꯣ ꯍꯥꯏꯅ ꯍꯪꯂꯨꯕꯗ, ꯍꯣꯁꯄꯤꯇꯥꯜ ꯑꯁꯤꯒꯤ ꯃꯊꯧ ꯇꯥꯕ ꯃꯦꯟ ꯄꯥꯋꯔ ꯌꯥꯝꯅ ꯋꯥꯠꯂꯤ, ꯃꯁꯤꯅ ꯃꯔꯝ ꯑꯣꯏꯔꯒ ꯑꯅꯥꯕ ꯀꯌꯥ ꯂꯩꯇꯕꯅꯤ ꯍꯥꯏꯅ ꯈꯨꯝꯂꯛꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫